Prem Review presenting Alpha꯫ Alpha ꯍꯥꯏꯔꯤꯕ ꯃꯨꯚꯤꯁꯤꯅ ꯍꯧꯔꯛꯄꯗ ꯉꯁꯤꯗꯒꯤꯅ ꯆꯍꯤ 2000ꯒꯤ ꯃꯃꯥꯡꯒꯤ ꯌꯨꯔꯣꯞꯀꯤ ꯖꯒꯥ ꯑꯃꯗ ꯎꯍꯜꯂꯛꯏ꯫ ꯍꯥꯏꯔꯤꯕ ꯖꯒꯥ ꯑꯁꯤ ꯎ ꯋꯥ ꯑꯃꯠꯇ ꯍꯧꯗꯕ ꯆꯤꯡ ꯑꯃ ꯑꯣꯏꯔꯝꯃꯤ꯫ ꯍꯥꯏꯔꯤꯕ ꯃꯇꯝ ꯑꯁꯤꯗ ꯌꯨꯔꯣꯞꯀꯤ ꯃꯤꯑꯣꯏꯁꯤꯡ ꯑꯁꯤꯅ ꯃꯈꯣꯏꯅ ꯆꯥꯅ ꯊꯛꯅꯕꯒꯤꯗꯃꯛ ꯁꯥ ꯇꯥꯟꯕ ꯂꯥꯛꯂꯝꯃꯤ꯫ ꯃꯈꯣꯏ ꯃꯌꯥꯝ ꯑꯁꯤꯒꯤ ꯃꯔꯛꯇ ꯒꯦꯔꯥ ꯍꯥꯏꯅ ꯈꯪꯅꯕ ꯅꯨꯄꯥ ꯃꯆꯥ ꯑꯃ ꯌꯥꯎꯔꯝꯃꯤ꯫ ꯃꯍꯥꯛꯀꯤ ꯃꯄꯥ ꯑꯁꯤꯅ ꯃꯈꯣꯏ ꯃꯌꯥꯝ ꯑꯁꯤꯒꯤ ꯃꯀꯣꯛ ꯑꯣꯏꯔꯝꯃꯤ꯫ ꯍꯥꯏꯔꯤꯕ ꯇꯥꯟꯖꯥ ꯑꯁꯤꯗꯗꯤ ꯃꯈꯣꯏꯒꯤ ꯃꯃꯥꯡꯗ ꯁꯟ ꯃꯌꯥꯝꯅ ꯂꯩꯔꯝꯃꯤ꯫ ꯁꯟ ꯃꯌꯥꯝ ꯑꯁꯤꯕꯨ ꯃꯈꯣꯏꯅ ꯐꯥꯅꯕꯒꯤꯗꯃꯛ ꯒꯦꯔꯥꯒꯤ ꯃꯄꯥꯅ ꯃꯈꯣꯏ ꯃꯌꯥꯝ ꯑꯁꯤꯗ ꯑꯁꯨꯝꯅ ꯍꯥꯏꯔꯝꯃꯤ, "ꯁꯟꯁꯤꯡ ꯑꯁꯤꯗ ꯑꯩꯈꯣꯏꯅ ꯑꯦꯇꯦꯛ ꯇꯧꯔꯁꯤ" ꯍꯥꯏꯗꯨꯅ ꯃꯈꯣꯏ ꯃꯌꯥꯝ ꯑꯁꯤꯅ ꯀꯟꯅ ꯆꯦꯟꯁꯤꯜꯂꯛꯂꯝꯃꯤ꯫ ꯑꯗꯨꯒꯤꯁꯨ ꯃꯊꯛꯇ ꯁꯟꯁꯤꯡ ꯑꯁꯤꯅ ꯃꯈꯣꯏꯁꯤꯡ ꯑꯁꯤꯕꯨ ꯍꯥꯠꯅꯕꯒꯤꯗꯃꯛ ꯂꯥꯛꯂꯝꯃꯤ꯫ ꯍꯥꯏꯔꯤꯕ ꯇꯥꯟꯖꯥ ꯑꯁꯤꯗꯗꯤ ꯒꯦꯔꯥꯒꯤ ꯃꯄꯥꯒꯤ ꯇꯤꯝ ꯑꯁꯤꯅ ꯄꯥꯏꯔꯤꯕ ꯇꯥ ꯑꯁꯤꯅ ꯁꯟꯁꯤꯡ ꯑꯁꯤꯒꯤ ꯃꯃꯥꯡꯗ ꯂꯪꯂꯝꯃꯤ꯫ ꯃꯁꯤꯅ ꯃꯔꯝ ꯑꯣꯏꯕꯅ ꯁꯟꯁꯤꯡ ꯑꯁꯤ ꯀꯤꯔꯗꯨꯅ ꯃꯃꯥꯏ ꯂꯩꯗꯨꯅ ꯆꯦꯟꯈꯤꯔꯝꯃꯤ꯫ ꯍꯥꯏꯔꯤꯕ ꯁꯟꯁꯤꯡ ꯑꯁꯤꯅ ꯃꯃꯥꯏ ꯂꯩꯗꯨꯅ ꯆꯦꯟꯈꯤꯕꯅ ꯃꯔꯝ ꯑꯣꯏꯕꯅ ꯆꯤꯡ ꯑꯃꯒꯤ ꯃꯈꯥꯗ ꯂꯣꯏꯅ ꯇꯥꯁꯜꯂꯝꯃꯤ꯫ ꯑꯁꯤꯅ ꯃꯔꯝ ꯑꯣꯏꯕꯅ ꯁꯟꯁꯤꯡ ꯑꯁꯤ ꯑꯌꯥꯝꯕꯅ ꯂꯣꯏꯅ ꯁꯤꯔꯝꯃꯤ꯫ ꯑꯗꯨꯕꯨ ꯍꯥꯏꯔꯤꯕ ꯇꯥꯟꯖꯥ ꯑꯁꯤꯗꯗꯤ ꯁꯟ ꯑꯅꯤ ꯑꯍꯨꯝꯅ ꯃꯃꯥꯏ ꯂꯩꯗꯨꯅ ꯍꯜꯂꯛꯂꯝꯃꯤ꯫ ꯃꯇꯝ ꯑꯁꯤꯗꯗꯤ ꯒꯦꯔꯥꯒꯤ ꯃꯄꯥꯒꯤ ꯇꯤꯝ ꯑꯁꯤ ꯂꯣꯏꯅ ꯆꯦꯟꯅꯈꯤꯔꯝꯃꯤ꯫ ꯑꯗꯨꯕꯨ ꯒꯦꯔꯥ ꯑꯁꯤꯗꯤ ꯀꯤꯗꯨꯅ ꯂꯩꯔꯝꯃꯤ꯫ ꯑꯁꯤꯅ ꯃꯔꯝ ꯑꯣꯏꯕꯅ ꯒꯦꯔꯥꯒꯤ ꯃꯄꯥꯅ ꯒꯦꯔꯥꯗ, "ꯅꯪ ꯑꯁꯣꯝꯂꯣꯝꯗ ꯌꯥꯝꯅ ꯊꯨꯅ ꯂꯥꯛꯑꯣ" ꯍꯥꯏꯔꯝꯃꯤ꯫ ꯍꯥꯏꯔꯤꯕ ꯇꯥꯟꯖꯥ ꯑꯁꯤꯗꯗꯤ ꯁꯟ ꯑꯁꯤꯅ ꯒꯦꯔꯥ ꯑꯁꯤꯕꯨ ꯁꯨꯖꯜꯂꯝꯃꯤ꯫ ꯑꯗꯨꯒꯤꯁꯨ ꯃꯊꯛꯇ ꯁꯟ ꯑꯁꯤꯅ ꯑꯃꯨꯛ ꯍꯜꯂꯛꯇꯨꯅ ꯒꯦꯔꯥ ꯑꯁꯤꯕꯨ ꯄꯨꯗꯨꯅ ꯆꯠꯈꯤꯔꯝꯃꯤ꯫ ꯑꯁꯤꯒꯨꯝꯕ ꯃꯌꯥꯝ ꯑꯁꯤ ꯑꯣꯏꯕꯅ ꯒꯦꯔꯥꯒꯤ ꯃꯄꯥꯅ ꯃꯆꯥꯅꯨꯄꯥ ꯑꯁꯤꯕꯨ ꯀꯟꯅꯕꯒꯤꯗꯃꯛ ꯃꯍꯥꯛꯅ ꯄꯥꯏꯔꯤꯕ ꯇꯥꯜ ꯑꯁꯤꯅ ꯂꯪꯉꯛꯄ ꯃꯇꯝ ꯑꯁꯤꯗꯗꯤ ꯁꯟ ꯑꯁꯤꯗ ꯌꯨꯡꯂꯝꯃꯤ꯫ ꯑꯗꯨꯝ ꯑꯣꯏꯅꯃꯛ ꯁꯟ ꯑꯁꯤꯅꯗꯤ ꯒꯦꯔꯥ ꯑꯁꯤꯗꯤ ꯋꯥꯡꯂꯕ ꯆꯤꯡ ꯑꯁꯤꯒꯤ ꯃꯈꯥꯗ ꯊꯥꯗꯈꯤꯔꯝꯃꯤ꯫ ꯁꯤꯟ ꯑꯁꯤ ꯆꯦꯟꯖ ꯇꯧꯔꯒ ꯑꯃꯨꯛ ꯉꯁꯤꯗꯒꯤꯅ ꯍꯞꯇꯥ ꯑꯃꯒꯤ ꯃꯃꯥꯡꯒꯤ ꯋꯥꯔꯤꯕꯨ ꯑꯩꯈꯣꯏꯗ ꯄꯨꯁꯜꯂꯛꯏ꯫ ꯃꯇꯧ ꯀꯔꯝꯅ ꯃꯈꯣꯏꯅ ꯁꯥ ꯇꯥꯟꯕ ꯂꯥꯛꯈꯤꯕꯅꯣ ꯍꯥꯏꯕꯁꯤ ꯁꯤꯟ ꯑꯁꯤꯗ ꯂꯣꯏꯅ ꯎꯍꯜꯂꯛꯀꯅꯤ꯫ ꯃꯈꯣꯏ ꯃꯌꯥꯝ ꯑꯁꯤꯒꯤ ꯋꯥꯔꯤꯅ ꯍꯧꯔꯛꯄꯗ ꯃꯈꯣꯏꯒꯤ ꯑꯉꯥꯡꯁꯤꯡ ꯑꯁꯤꯕꯨ ꯁꯥ ꯇꯥꯟꯕ ꯆꯠꯅꯕꯒꯤꯗꯃꯛ ꯃꯈꯣꯏꯒꯤ ꯇꯥꯗ ꯍꯥꯞꯅꯕꯒꯤ ꯅꯨꯡꯁꯤꯡ ꯑꯁꯤꯕꯨ ꯁꯦꯝꯍꯜꯂꯝꯃꯤ꯫ ꯑꯗꯨꯕꯨ ꯃꯇꯝ ꯑꯁꯤꯗ ꯃꯐꯝ ꯑꯁꯤ ꯂꯩꯔꯤꯕ ꯃꯤꯑꯣꯏꯁꯤꯡ ꯑꯁꯤꯅ ꯃꯈꯣꯏꯅ ꯁꯦꯝꯂꯤꯕ ꯅꯨꯡꯁꯤꯡ ꯑꯁꯤ ꯃꯈꯣꯏꯅ ꯁꯥ ꯇꯥꯟꯕꯗ ꯁꯤꯖꯤꯟꯅꯅꯕꯒꯤꯗꯃꯛ ꯌꯥꯔꯕ꯭ꯔꯥ ꯍꯥꯏꯅ ꯆꯦꯛ ꯇꯧꯔꯝꯃꯤ꯫ ꯃꯇꯝ ꯑꯁꯤꯗ ꯃꯈꯣꯏꯁꯤꯡ ꯑꯁꯤꯒꯤ ꯃꯔꯛꯇ ꯅꯨꯄꯥ ꯃꯆꯥ ꯑꯃꯅ ꯁꯦꯝꯂꯤꯕ ꯅꯨꯡ ꯑꯁꯤ ꯌꯥꯝꯅ ꯐꯖꯔꯝꯃꯤ꯫ ꯑꯁꯤꯅ ꯃꯔꯝ ꯑꯣꯏꯕꯅ ꯅꯪꯅ ꯁꯦꯝꯂꯤꯕꯁꯤ ꯌꯥꯔꯦ ꯍꯥꯏꯔꯝꯃꯤ꯫ ꯑꯁꯤꯒꯤ ꯃꯇꯨꯡ ꯑꯃꯃꯨꯛ ꯌꯦꯡꯕ ꯃꯇꯝ ꯑꯁꯤꯗꯗꯤ ꯅꯪꯒꯤꯁꯤ ꯌꯥꯗꯦ ꯍꯥꯏꯔꯝꯃꯤ꯫ ꯂꯥꯁꯇ ꯒꯦꯔꯥꯅ ꯁꯦꯝꯂꯤꯕꯁꯤ ꯒꯦꯔꯥꯒꯤ ꯃꯄꯥꯅ ꯌꯦꯡꯕ ꯃꯇꯝ ꯑꯁꯤꯗꯗꯤ ꯅꯪꯅ ꯁꯦꯝꯂꯤꯕꯁꯤ ꯌꯥꯔꯦ, ꯅꯈꯣꯏ ꯁꯥ ꯇꯥꯟꯕ ꯆꯠꯄ ꯌꯥꯔꯒꯅꯤ" ꯍꯥꯏꯔꯝꯃꯤ꯫ ꯑꯗꯨꯒ ꯑꯃꯨꯛꯁꯨ ꯒꯦꯔꯥꯒꯤ ꯃꯄꯥꯅ ꯑꯁꯨꯝꯅ ꯍꯥꯏꯔꯝꯃꯤ, "ꯅꯈꯣꯏ ꯍꯧꯖꯤꯛ ꯇ꯭ꯔꯦꯅꯤꯡ ꯌꯥꯝꯅ ꯇꯧꯒꯗꯕ ꯋꯥꯠꯂꯤ" ꯍꯥꯏꯗꯨꯅ ꯒꯦꯔꯥꯒꯤ ꯃꯄꯥꯅ ꯃꯐꯝ ꯑꯁꯤꯗ ꯊꯣꯛꯂꯛꯂ ꯃꯇꯨꯡ ꯑꯁꯤꯗꯗꯤ ꯒꯦꯔꯥꯒꯤ ꯃꯄꯥꯒꯤ ꯇꯤꯝ ꯑꯁꯤꯅ ꯃꯍꯥꯛꯀꯤ ꯃꯆꯥꯅꯨꯄꯥ ꯑꯃꯗꯤ ꯒꯦꯔꯥꯒꯤ ꯃꯔꯨꯞ ꯑꯁꯤꯕꯨꯁꯨ ꯃꯈꯣꯏ ꯃꯁꯥ ꯑꯁꯤ ꯀꯟꯅꯕꯒꯤꯗꯃꯛ ꯑꯗꯨꯛꯀꯤ ꯃꯇꯤꯛ ꯐꯨꯔꯝꯃꯤ꯫ ꯍꯥꯏꯔꯤꯕ ꯇꯥꯟꯖꯥ ꯑꯁꯤꯗꯗꯤ ꯒꯦꯔꯥꯒꯤ ꯃꯃꯥꯅ ꯃꯍꯥꯛꯀꯤ ꯃꯄꯨꯔꯣꯏꯕꯗ ꯌꯦꯡꯂꯝꯃꯤ꯫ ꯃꯁꯤꯅ ꯃꯔꯝ ꯑꯣꯏꯕꯅ ꯒꯦꯔꯥꯒꯤ ꯃꯄꯥꯅ ꯃꯍꯥꯛꯀꯤ ꯃꯃꯥꯟꯅꯕꯁꯤꯡ ꯑꯗꯨꯗ ꯑꯁꯨꯝꯅ ꯍꯥꯏꯔꯝꯃꯤ, "ꯅꯈꯣꯏꯅ ꯑꯉꯥꯡꯁꯤꯡ ꯑꯗꯨ ꯐꯨꯔꯤꯕꯗꯨ ꯌꯥꯔꯦ, ꯇꯣꯛꯂꯣ" ꯍꯥꯏꯔꯝꯃꯤ꯫ ꯑꯗꯨꯗꯒꯤ ꯑꯃꯨꯛ ꯒꯦꯔꯥꯒꯤ ꯃꯄꯥꯅ ꯃꯍꯥꯛꯀꯤ ꯃꯆꯥꯅꯨꯄꯥ ꯒꯦꯔꯥꯒꯤ ꯃꯅꯥꯛꯇ ꯆꯠꯇꯨꯅ ꯑꯁꯨꯝꯅ ꯍꯥꯏꯔꯝꯃꯤ, "ꯉꯁꯤ ꯍꯥꯏꯔꯤꯕ ꯅꯨꯃꯤꯠ ꯑꯁꯤꯗꯒꯤꯗꯤ ꯅꯪꯕꯨ ꯑꯩꯒ ꯂꯣꯏꯅꯅ ꯁꯥ ꯇꯥꯟꯕ ꯆꯠꯂꯒꯅꯤ" ꯍꯥꯏꯔꯝꯃꯤ꯫ ꯍꯥꯏꯔꯤꯕ ꯅꯨꯃꯤꯠ ꯑꯁꯤꯒꯤ ꯅꯨꯃꯤꯗꯥꯡ ꯑꯁꯤꯗ ꯑꯃꯨꯛ ꯒꯦꯔꯥ ꯑꯃꯗꯤ ꯒꯦꯔꯥꯒꯤ ꯃꯔꯨꯞ ꯑꯁꯤꯕꯨ ꯁꯥ ꯇꯥꯟꯕꯗ ꯄꯨꯅꯕꯒꯤꯗꯃꯛ ꯃꯈꯣꯏꯒꯤ ꯃꯐꯝ ꯑꯗꯨ ꯂꯩꯔꯤꯕ ꯃꯥꯏꯕꯤ ꯑꯃꯅ ꯂꯥꯏ ꯈꯣꯏꯔꯝꯕꯤꯔꯝꯃꯤ꯫ ꯃꯁꯤꯒꯤ ꯃꯇꯨꯡꯗ ꯃꯈꯣꯏꯅ ꯇꯨꯝꯕ ꯂꯥꯛꯂꯝꯃꯤ꯫ ꯃꯇꯝ ꯑꯁꯤꯗ ꯑꯃꯨꯛ ꯒꯦꯔꯥꯒꯤ ꯃꯃꯥꯅ ꯃꯍꯥꯛꯀꯤ ꯃꯄꯨꯔꯣꯏꯕꯗ ꯑꯁꯨꯝꯅ ꯍꯥꯏꯔꯝꯃꯤ, "ꯅꯪꯅ ꯏꯆꯥꯅꯨꯄꯥꯕꯨ ꯁꯥ ꯇꯥꯟꯕ ꯄꯨꯒꯗꯧꯔꯤꯕꯁꯤ ꯍꯧꯖꯤꯛ ꯃꯍꯥꯛ ꯇ꯭ꯔꯦꯅꯤꯡ ꯐꯖꯅ ꯇꯧꯗ꯭ꯔꯤ꯫ ꯃꯍꯥꯛꯅ ꯀꯔꯤꯒꯨꯝꯕ ꯁꯤꯈꯤꯕ ꯊꯣꯛꯂꯕꯗꯤ ꯑꯩꯈꯣꯏ ꯃꯇꯧ ꯀꯔꯝꯅ ꯍꯤꯡꯍꯧꯒꯅꯤ?" ꯍꯥꯏꯔꯝꯃꯤ꯫ ꯑꯗꯨꯝ ꯑꯣꯏꯅꯃꯛ ꯒꯦꯔꯥꯒꯤ ꯃꯄꯥꯅ ꯑꯃꯨꯛ ꯃꯍꯥꯛꯀꯤ ꯅꯨꯄꯤꯗ ꯑꯁꯨꯝꯅ ꯍꯥꯏꯔꯝꯃꯤ, "ꯅꯪꯅ ꯈꯜꯂꯤꯕꯁꯤꯡ ꯑꯗꯨ ꯂꯣꯏꯅ ꯂꯥꯜꯂꯦ꯫ ꯑꯩꯒꯤ ꯏꯆꯥꯅꯨꯄꯥ ꯑꯁꯤ ꯑꯗꯨꯒꯨꯝꯕ ꯅꯠꯇꯦ, ꯃꯍꯥꯛ ꯌꯥꯝꯅ ꯊꯧꯅꯥ ꯂꯩꯕꯅꯤ" ꯍꯥꯏꯔꯝꯃꯤ꯫ ꯃꯈꯣꯏ ꯑꯅꯤꯅ ꯋꯥꯔꯤ ꯁꯥꯟꯅꯔꯤꯕꯁꯤꯡ ꯑꯁꯤꯗꯤ ꯒꯦꯔꯥꯅ ꯂꯣꯏꯅ ꯇꯥꯗꯨꯅ ꯂꯩꯔꯝꯃꯤ꯫ ꯅꯣꯡꯉꯥꯜꯂ ꯃꯇꯨꯡꯗꯗꯤ ꯑꯃꯨꯛ ꯃꯈꯣꯏ ꯃꯌꯥꯝ ꯑꯁꯤ ꯁꯥ ꯇꯥꯟꯕ ꯆꯠꯅꯕꯒꯤꯗꯃꯛ ꯃꯈꯣꯏꯒꯤ ꯏꯃꯨꯡ ꯃꯅꯨꯡꯁꯤꯡ ꯑꯁꯤ ꯂꯣꯏꯅ ꯎꯅꯔꯝꯃꯤ꯫ ꯑꯗꯨꯒꯤꯁꯨ ꯃꯊꯛꯇ ꯒꯦꯔꯥꯒꯤ ꯃꯃꯥꯅ ꯒꯦꯔꯥ ꯑꯁꯤꯕꯨ ꯁꯥ ꯇꯥꯟꯕ ꯆꯠꯀꯗꯧꯔꯦ ꯍꯥꯏꯕꯒꯤꯗꯃꯛ ꯀꯣꯟꯁꯤꯟꯕꯤꯔꯝꯃꯤ꯫ ꯑꯁꯤꯒꯤ ꯃꯇꯨꯡꯗ ꯃꯐꯝ ꯑꯁꯤ ꯂꯩꯔꯤꯕ ꯃꯥꯏꯕꯤ ꯑꯁꯤꯅ ꯃꯈꯣꯏ ꯃꯌꯥꯝ ꯑꯁꯤꯗ ꯑꯁꯨꯝꯅ ꯍꯥꯏꯔꯛꯂꯝꯃꯤ, "ꯅꯈꯣꯏ ꯁꯥ ꯇꯥꯟꯕ ꯆꯠꯄ ꯌꯥꯔꯦ" ꯍꯥꯏꯔꯛꯂꯝꯃꯤ꯫ ꯃꯁꯤꯅ ꯃꯔꯝ ꯑꯣꯏꯕꯅ ꯃꯈꯣꯏ ꯃꯌꯥꯝꯁꯤꯡ ꯑꯁꯤ ꯁꯥ ꯇꯥꯟꯕ ꯆꯠꯅꯕꯒꯤꯗꯃꯛ ꯈꯨꯜ ꯑꯁꯤꯕꯨ ꯊꯥꯗꯣꯛꯇꯨꯅ ꯂꯥꯛꯂꯝꯃꯤ꯫ ꯍꯥꯏꯔꯤꯕ ꯇꯥꯟꯖꯥ ꯑꯁꯤꯗꯗꯤ ꯒꯦꯔꯥꯒꯤ ꯃꯃꯥ ꯑꯁꯤꯗꯤ ꯊꯋꯥꯏ ꯅꯨꯡꯉꯥꯏꯇꯗꯨꯅ ꯃꯐꯝ ꯑꯁꯤꯗ ꯂꯩꯍꯧꯔꯝꯃꯤ꯫ ꯅꯥꯀꯜ ꯑꯃꯔꯣꯝꯗꯅ ꯑꯃꯨꯛ ꯒꯦꯔꯥꯒꯤ ꯃꯄꯥꯒꯤ ꯇꯤꯝ ꯑꯁꯤꯅ ꯁꯥ ꯇꯥꯟꯕ ꯂꯥꯛꯄ ꯑꯁꯤ ꯊꯦꯡꯖꯤꯜꯂꯛꯄꯅ ꯃꯔꯝ ꯑꯣꯏꯕꯅ ꯅꯨꯃꯤꯠ ꯇꯥꯁꯤꯜꯂꯛꯂꯝꯃꯤ꯫ ꯃꯁꯤꯅ ꯃꯔꯝ ꯑꯣꯏꯕꯅ ꯃꯈꯣꯏꯅ ꯃꯐꯝ ꯑꯃꯗ ꯐꯝꯗꯨꯅ ꯑꯍꯤꯡ ꯑꯁꯤ ꯂꯦꯛꯅꯕꯒꯤ ꯂꯩꯔꯝꯃꯤ꯫ ꯃꯇꯝ ꯑꯁꯤꯗ ꯒꯦꯔꯥꯒꯤ ꯃꯄꯥꯅ ꯊꯥꯏꯅꯉꯥꯏ ꯃꯇꯝꯒꯤ ꯎ ꯑꯅꯤꯕꯨ ꯇꯛꯈꯥꯏꯅꯗꯨꯅ ꯃꯐꯝ ꯑꯗꯨꯗ ꯃꯩ ꯍꯧꯒꯠꯂꯝꯃꯤ꯫ ꯑꯁꯤꯒꯤ ꯃꯇꯨꯡꯗ ꯑꯃꯨꯛ ꯒꯦꯔꯥꯒꯤ ꯃꯄꯥꯅ ꯃꯆꯥꯅꯨꯄꯥꯗ "ꯑꯩꯅ ꯄꯥꯏꯔꯤꯕꯁꯤ ꯁꯤꯖꯤꯟꯅꯗꯨꯅ ꯃꯩ ꯑꯃꯨꯛꯇ ꯊꯥꯒꯠꯂꯛꯎ" ꯍꯥꯏꯔꯝꯃꯤ꯫ ꯑꯗꯨꯗꯒꯤ ꯒꯦꯔꯥꯅ ꯍꯥꯏꯔꯤꯕ ꯎ ꯑꯅꯤꯁꯤꯕꯨ ꯇꯛꯈꯥꯏꯅꯕ ꯃꯇꯝ ꯑꯁꯤꯗꯗꯤ ꯃꯩ ꯊꯣꯛꯂꯛꯇꯦ꯫ ꯃꯁꯤꯅ ꯃꯔꯝ ꯑꯣꯏꯕꯅ ꯒꯦꯔꯥꯅ ꯃꯍꯥꯛꯀꯤ ꯃꯄꯥꯗ ꯑꯃꯨꯛ ꯄꯤꯔꯝꯃꯤ꯫ ꯃꯗꯨꯗꯒꯤ ꯑꯃꯨꯛ ꯒꯦꯔꯥꯒꯤ ꯃꯄꯥꯅ ꯃꯉꯣꯟꯗ ꯑꯁꯨꯝꯅ ꯍꯥꯏꯔꯝꯃꯤ, "ꯏꯆꯥꯅꯨꯄꯥ, ꯅꯪꯅ ꯊꯕꯛ ꯑꯁꯤ ꯇꯧꯕ ꯉꯝꯗꯕ ꯇꯥꯔꯕꯁꯨ ꯄꯨꯟꯁꯤꯗ ꯅꯤꯡꯍꯟꯅꯕ ꯂꯩꯒꯅꯨ, ꯊꯧꯅꯥ ꯂꯩꯅ ꯂꯩꯒꯗꯕꯅꯤ ꯍꯥꯏꯔꯝꯃꯤ꯫ ꯃꯁꯤꯒꯤ ꯃꯇꯨꯡꯗ ꯅꯣꯡꯉꯥꯜꯂ ꯃꯇꯨꯡꯗ ꯑꯃꯨꯛ ꯃꯈꯣꯏꯁꯤꯡ ꯑꯁꯤꯅ ꯁꯥ ꯇꯥꯟꯅꯕꯒꯤꯗꯃꯛ ꯑꯗꯨꯝ ꯂꯥꯛꯂꯝꯃꯤ꯫ ꯍꯥꯏꯔꯤꯕ ꯃꯇꯝ ꯑꯁꯤꯗꯗꯤ ꯃꯈꯣꯏꯒꯤ ꯊꯥꯏꯅꯒꯤ ꯁꯤꯈ꯭ꯔꯕ ꯑꯍꯟꯁꯤꯡꯅ ꯁꯥ ꯇꯥꯟꯕ ꯆꯠꯂꯕ ꯃꯇꯝꯗ ꯂꯝꯕꯤ ꯇꯥꯛꯅꯕꯒꯤꯗꯃꯛ ꯑꯋꯥꯡꯕ ꯅꯨꯡ ꯀꯌꯥ ꯑꯃꯁꯨ ꯌꯨꯡꯂꯝꯃꯤ꯫ ꯑꯗꯨꯒꯤꯁꯨ ꯃꯊꯛꯇ ꯃꯈꯣꯏꯒꯤ ꯃꯃꯥꯡꯗ ꯃꯤꯑꯣꯏ ꯀꯌꯥ ꯑꯃ ꯂꯥꯛꯄ ꯎꯔꯝꯃꯤ꯫ ꯑꯁꯤꯅ ꯃꯔꯝ ꯑꯣꯏꯕꯅ ꯒꯦꯔꯥꯒꯤ ꯃꯄꯥꯅ ꯃꯈꯣꯏ ꯃꯌꯥꯝꯁꯤꯡ ꯑꯁꯤꯗ ꯉꯥꯏꯈꯣ ꯍꯥꯏꯔꯝꯃꯤ꯫ ꯑꯗꯨꯕꯨ ꯇꯟꯖꯥ ꯑꯁꯤꯗꯗꯤ ꯒꯦꯔꯥꯅ ꯑꯁꯨꯝꯅ ꯍꯥꯏꯔꯝꯃꯤ, "ꯃꯃꯥꯡꯗ ꯂꯥꯛꯂꯤꯕ ꯃꯤꯑꯣꯏꯁꯤꯡ ꯑꯁꯤ ꯀꯅꯥꯅꯣ?" ꯍꯥꯏꯔꯝꯃꯤ꯫ ꯑꯗꯨꯗꯒꯤ ꯑꯃꯨꯛ ꯒꯦꯔꯥꯒꯤ ꯃꯄꯥꯅ ꯂꯥꯛꯂꯤꯕ ꯅꯨꯄꯥ ꯑꯁꯤꯒꯤ ꯃꯃꯥꯡꯗ ꯆꯪꯁꯤꯟꯗꯨꯅ ꯃꯈꯣꯏ ꯑꯅꯤ ꯃꯨꯟꯅ ꯌꯦꯡꯅꯗꯨꯅ ꯂꯩꯔꯝꯃꯤ꯫ ꯑꯗꯨꯝ ꯑꯣꯏꯅꯃꯛ ꯒꯦꯔꯥꯒꯤ ꯃꯄꯥꯅꯗꯤ ꯅꯨꯄꯥ ꯑꯁꯤꯗ ꯑꯁꯨꯝꯅ ꯍꯥꯏꯔꯝꯃꯤ, "ꯃꯔꯨꯞꯁꯤꯡ, ꯅꯈꯣꯏ ꯂꯥꯛꯂꯕ꯭ꯔꯥ? ꯑꯩꯈꯣꯏ ꯄꯨꯟꯅ ꯁꯥ ꯇꯥꯟꯕ ꯆꯠꯃꯤꯟꯅꯁꯤ" ꯍꯥꯏꯔꯝꯃꯤ꯫ ꯑꯗꯨꯒꯤꯁꯨ ꯃꯊꯛꯇ ꯃꯥꯡꯗ ꯂꯦꯞꯂꯤꯕ ꯑꯉꯥꯡ ꯑꯁꯤ ꯌꯦꯡꯉꯨ, ꯑꯩꯒꯤ ꯏꯆꯥꯅꯨꯄꯥꯅꯤ, ꯑꯩꯅ ꯁꯥ ꯇꯥꯟꯕ ꯄꯨꯔꯛꯂꯤꯕꯅꯤ ꯍꯥꯏꯔꯝꯃꯤ꯫ ꯑꯗꯨꯒꯤꯁꯨ ꯃꯊꯛꯇ ꯑꯃꯨꯛ ꯒꯦꯔꯥꯒꯤ ꯃꯄꯥꯅ ꯒꯦꯔꯥꯗ ꯑꯁꯨꯝꯅ ꯍꯥꯏꯔꯝꯃꯤ, "ꯅꯪꯅ ꯎꯞꯂꯤꯕ ꯇꯨꯄꯤ ꯑꯗꯨ ꯂꯧꯊꯣꯛꯎ, ꯅꯃꯥꯏ ꯑꯗꯨ ꯊꯥꯡꯒꯠꯇꯨꯅ ꯑꯩꯒꯤ ꯃꯔꯨꯞ ꯑꯁꯤꯗ ꯑꯃꯨꯛꯇ ꯌꯦꯡꯍꯜꯂꯨ" ꯍꯥꯏꯔꯝꯃꯤ꯫ ꯍꯥꯏꯔꯤꯕ ꯇꯟꯖꯥ ꯑꯁꯤꯗ ꯅꯨꯄꯥ ꯑꯁꯤꯅ ꯒꯦꯔꯥꯒꯤ ꯃꯄꯥꯗ ꯑꯁꯨꯝꯅ ꯍꯥꯏꯔꯝꯃꯤ, "ꯑꯩꯒꯤ ꯏꯆꯥꯅꯨꯄꯥꯗꯤ ꯁꯤꯈ꯭ꯔꯦ" ꯍꯥꯏꯔꯝꯃꯤ꯫ ꯑꯁꯤꯒꯤ ꯃꯇꯨꯡꯗ ꯑꯃꯨꯛ ꯅꯨꯄꯥ ꯑꯁꯤꯅ ꯒꯦꯔꯥꯒꯤ ꯃꯅꯥꯛꯇ ꯆꯪꯁꯤꯟꯗꯨꯅ ꯒꯦꯔꯥꯒꯤ ꯃꯄꯥꯗ ꯑꯁꯨꯝꯅ ꯍꯥꯏꯔꯝꯃꯤ, "ꯅꯪꯒꯤ ꯅꯆꯥꯅꯨꯄꯥ ꯑꯁꯤꯒꯤꯗꯃꯛ ꯅꯪ ꯍꯧꯖꯤꯛ ꯊꯋꯥꯏ ꯌꯥꯝꯅ ꯄꯥꯈꯠꯂꯝꯒꯅꯤ" ꯍꯥꯏꯔꯝꯃꯤ꯫ ꯑꯗꯨꯗꯒꯤ ꯑꯃꯨꯛ ꯒꯦꯔꯥꯒꯤ ꯃꯄꯥꯅ ꯃꯉꯣꯟꯗ, "ꯍꯧꯖꯤꯛ ꯐꯥꯎꯗꯤ ꯑꯩ ꯄꯥꯈꯠꯄ ꯑꯃꯠꯇ ꯂꯩꯇꯦ" ꯍꯥꯏꯔꯝꯃꯤ꯫ ꯑꯁꯤꯒꯤ ꯃꯇꯨꯡꯗ ꯃꯈꯣꯏꯅ ꯃꯈꯣꯏ ꯏꯪꯊꯝꯊꯥꯒꯤ ꯆꯥꯅꯕꯒꯤꯗꯃꯛ ꯁꯥ ꯇꯥꯟꯕ ꯑꯁꯤ ꯑꯃꯨꯛ ꯃꯈꯥ ꯇꯥꯅ ꯂꯥꯛꯄ ꯍꯧꯔꯝꯃꯤ꯫ ꯃꯈꯣꯏꯅ ꯁꯨꯝ ꯂꯥꯛꯄ ꯃꯇꯝꯗ ꯌꯥꯝꯅ ꯋꯥꯡꯂꯕ ꯅꯨꯡ ꯑꯃꯁꯨ ꯂꯩꯔꯝꯃꯤ꯫ ꯑꯗꯨꯒꯤꯁꯨ ꯃꯊꯛꯇ ꯒꯦꯔꯥꯒꯤ ꯃꯄꯥꯅ ꯃꯍꯥꯛꯀꯤ ꯃꯆꯥꯅꯨꯄꯥ ꯑꯁꯤꯕꯨ ꯅꯨꯡ ꯑꯁꯤꯗ ꯆꯦꯛꯇꯨꯅ ꯂꯩꯔꯝꯕ ꯈꯨꯠꯁꯥꯒꯤ ꯁꯤꯝꯕꯣꯜ ꯑꯁꯤꯗ ꯃꯈꯨꯠ ꯑꯁꯤꯕꯨ ꯅꯝꯍꯜꯂꯝꯃꯤ꯫ ꯃꯁꯤꯅ ꯇꯥꯛꯂꯤꯕꯗꯤ ꯑꯩꯈꯣꯏꯒꯤ ꯁꯥ ꯇꯥꯟꯕꯒꯤ ꯂꯝꯕꯤ ꯇꯥꯛꯂꯤꯕꯅꯤ꯫ ꯑꯗꯨꯒꯤꯁꯨ ꯃꯊꯛꯇ ꯉꯁꯤꯗꯒꯤꯅ ꯆꯍꯤ ꯀꯌꯥꯒꯤ ꯃꯃꯥꯡꯗꯒꯤ ꯃꯤꯑꯣꯏ ꯀꯌꯥ ꯑꯃꯅ ꯁꯥ ꯇꯥꯟꯕ ꯆꯠꯂꯦ ꯍꯥꯏꯕꯁꯤ ꯃꯁꯤꯅ ꯇꯥꯛꯂꯤꯕꯅꯤ ꯍꯥꯏꯔꯝꯃꯤ꯫ ꯃꯈꯣꯏꯅ ꯁꯨꯝ ꯂꯥꯛꯄ ꯃꯇꯝꯗ ꯅꯨꯃꯤꯠ ꯇꯥꯁꯜꯂꯛꯂꯝꯃꯤ꯫ ꯍꯥꯏꯔꯤꯕ ꯃꯇꯝ ꯑꯁꯤꯗꯗꯤ ꯃꯈꯣꯏꯒꯤ ꯃꯃꯥꯡꯗ ꯂꯝꯑꯣꯛ ꯑꯃ ꯂꯩꯔꯝꯃꯤ꯫ ꯍꯥꯏꯔꯤꯕ ꯂꯝꯑꯣꯛ ꯑꯁꯤꯕꯨ ꯒꯦꯔꯥꯒꯤ ꯃꯄꯥꯒꯤ ꯃꯔꯨꯞꯅ ꯇꯥꯟꯅ ꯊꯤꯟꯗꯨꯅ ꯍꯥꯠꯂꯝꯃꯤ꯫ ꯑꯁꯤꯒꯤ ꯃꯇꯨꯡꯗ ꯃꯈꯣꯏꯁꯤꯡ ꯑꯁꯤꯅ ꯂꯝꯑꯣꯛ ꯑꯁꯤꯕꯨ ꯍꯥꯠꯅꯕꯒꯤ ꯇꯧꯔꯝꯃꯤ꯫ ꯑꯗꯨꯝ ꯑꯣꯏꯅꯃꯛ ꯒꯦꯔꯥꯒꯤ ꯃꯄꯥꯅ ꯃꯆꯥꯅꯨꯄꯥ ꯑꯁꯤꯕꯨ ꯀꯧꯗꯨꯅ ꯑꯁꯨꯝꯅ ꯍꯥꯏꯔꯝꯃꯤ, "ꯍꯥꯏꯔꯤꯕ ꯂꯝꯑꯣꯛ ꯑꯁꯤ ꯅꯪꯅ ꯍꯥꯠꯀꯗꯕꯅꯤ" ꯍꯥꯏꯔꯝꯃꯤ꯫ ꯑꯁꯤꯅ ꯃꯔꯝ ꯑꯣꯏꯕꯅ ꯒꯦꯔꯥꯅ ꯅꯨꯡꯅ ꯁꯥꯕ ꯊꯥꯡ ꯑꯃꯕꯨ ꯄꯥꯏꯗꯨꯅ ꯂꯝꯑꯣꯛ ꯑꯁꯤꯕꯨ ꯍꯥꯠꯂꯒꯦ ꯍꯥꯏꯅ ꯇꯧꯔꯤꯉꯩ ꯃꯇꯝ ꯑꯁꯤꯗꯗꯤ ꯃꯍꯥꯛꯅꯗꯤ ꯍꯥꯠꯄ ꯉꯝꯂꯝꯗꯦ꯫ ꯃꯁꯤꯅ ꯃꯔꯝ ꯑꯣꯏꯕꯅ ꯃꯍꯥꯛꯀꯤ ꯃꯄꯥꯅ ꯊꯥꯡ ꯑꯁꯤ ꯃꯨꯜꯂꯗꯨꯅ ꯂꯝꯑꯣꯛ ꯑꯁꯤ ꯍꯥꯠꯂꯕ ꯃꯇꯨꯡꯗ ꯑꯁꯨꯝꯅ ꯍꯥꯏꯔꯝꯃꯤ, "ꯑꯩꯈꯣꯏꯅ ꯂꯩꯔꯤꯕ ꯃꯐꯝ ꯑꯁꯤꯗꯗꯤ ꯑꯉꯝ ꯑꯉꯝꯕ ꯍꯥꯠꯇꯨꯅ ꯆꯥꯅꯔꯤꯕꯅꯤ꯫ ꯑꯗꯨꯕꯨ ꯅꯪꯗꯤ ꯌꯥꯝꯅ ꯄꯥꯡꯗꯕ ꯑꯩꯒꯤ ꯏꯆꯥꯅꯨꯄꯥ ꯑꯃ ꯑꯣꯏꯔꯦ" ꯍꯥꯏꯗꯨꯅ ꯃꯍꯥꯛꯇꯤ ꯃꯐꯝ ꯑꯁꯤꯗꯒꯤ ꯆꯠꯈꯤꯔꯝꯃꯤ꯫ ꯑꯁꯤꯒꯤ ꯃꯇꯨꯡꯗ ꯍꯥꯏꯔꯤꯕ ꯅꯨꯃꯤꯠ ꯑꯁꯤꯒꯤ ꯅꯨꯃꯤꯗꯥꯡ ꯑꯁꯤꯗ ꯃꯈꯣꯏ ꯃꯌꯥꯝ ꯑꯁꯤꯅ ꯍꯥꯏꯔꯤꯕ ꯂꯝꯑꯣꯛ ꯑꯁꯤꯕꯨ ꯂꯧꯗꯨꯅ ꯆꯥꯔꯝꯃꯤ꯫ ꯇꯥꯟꯖꯥ ꯑꯁꯤꯗꯗꯤ ꯃꯈꯣꯏꯒꯤ ꯃꯅꯤꯡꯗ ꯌꯥꯝꯅ ꯆꯥꯎꯔꯕ ꯀꯩ ꯑꯃ ꯂꯥꯛꯄꯒꯤ ꯈꯣꯟꯖꯦꯜ ꯇꯥꯔꯝꯃꯤ꯫ ꯑꯁꯤꯅ ꯃꯔꯝ ꯑꯣꯏꯕꯅ ꯒꯦꯔꯥꯒꯤ ꯃꯄꯥꯅ ꯃꯈꯣꯏ ꯃꯌꯥꯝꯁꯤꯡ ꯑꯁꯤꯗ ꯇꯨꯃꯤꯟꯅ ꯂꯩꯌꯨ ꯍꯥꯏꯗꯨꯅ ꯃꯈꯣꯏꯅ ꯀꯩ ꯑꯁꯤꯕꯨ ꯍꯥꯠꯅꯕꯒꯤꯗꯃꯛ ꯃꯈꯣꯏꯅ ꯄꯨꯔꯛꯂꯤꯕ ꯈꯨꯠꯂꯥꯏꯁꯤꯡ ꯑꯗꯨ ꯁꯤꯖꯤꯟꯅꯗꯨꯅ ꯂꯩꯔꯝꯃꯤ꯫ ꯑꯗꯨꯕꯨ ꯀꯩ ꯑꯁꯤꯗꯤ ꯂꯥꯛꯂꯝꯗꯦ꯫ ꯑꯗꯨꯗꯒꯤ ꯑꯃꯨꯛ ꯒꯦꯔꯥꯒꯤ ꯃꯄꯥꯅ ꯃꯈꯣꯏ ꯃꯌꯥꯝꯁꯤꯡ ꯑꯁꯤꯗ ꯑꯁꯨꯝꯅ ꯍꯥꯏꯔꯝꯃꯤ, "ꯃꯍꯥꯛ ꯑꯁꯤ ꯑꯃꯨꯛ ꯍꯜꯂꯛꯈꯤꯕ ꯌꯥꯏ" ꯍꯥꯏꯗꯨꯅ ꯃꯈꯣꯏ ꯐꯝꯂꯝꯃꯤ꯫ ꯍꯥꯏꯔꯤꯕ ꯇꯥꯟꯖꯥ ꯑꯁꯤꯗꯗꯤ ꯀꯩ ꯑꯁꯤꯅ ꯏꯈꯪ ꯈꯪꯍꯧꯗꯅ ꯆꯦꯟꯁꯤꯜꯂꯛꯇꯨꯅ ꯒꯦꯔꯥꯒꯤ ꯃꯔꯨꯞ ꯑꯁꯤꯕꯨꯗꯤ ꯆꯥꯊꯣꯛꯈꯤꯔꯝꯃꯤ꯫ ꯑꯗꯨꯗꯒꯤ ꯑꯃꯨꯛ ꯒꯦꯔꯥꯒꯤ ꯃꯄꯥꯅ ꯃꯈꯣꯏ ꯃꯌꯥꯝꯁꯤꯡ ꯑꯁꯤꯗ ꯑꯁꯨꯝꯅ ꯍꯥꯏꯔꯝꯃꯤ, "ꯃꯍꯥꯛ ꯍꯧꯖꯤꯛ ꯂꯩꯇ꯭ꯔꯦ, ꯅꯈꯣꯏ ꯊꯋꯥꯏ ꯅꯨꯡꯉꯥꯏꯇꯕ ꯇꯧꯒꯅꯨ꯫ ꯃꯍꯥꯛꯀꯤ ꯊꯋꯥꯏ ꯑꯁꯤ ꯑꯩꯈꯣꯏꯒ ꯂꯣꯏꯅꯅ ꯆꯠꯂꯤꯕꯅꯤ ꯍꯥꯏꯅ ꯈꯜꯂꯁꯤ" ꯍꯥꯏꯔꯝꯃꯤ꯫ ꯅꯣꯡꯉꯥꯜꯂ ꯃꯇꯨꯡꯗ ꯑꯃꯨꯛ ꯒꯦꯔꯥꯒꯤ ꯃꯔꯨꯞ ꯑꯁꯤ ꯁꯤꯈꯤꯕꯅ ꯃꯔꯝ ꯑꯣꯏꯕꯅ ꯃꯐꯝ ꯑꯁꯤꯗ ꯃꯍꯥꯛꯀꯤ ꯑꯣꯏꯕ ꯅꯨꯡ ꯀꯌꯥ ꯑꯃꯁꯨ ꯄꯩꯕꯤꯔꯝꯃꯤ꯫ ꯑꯁꯤꯒꯤ ꯃꯇꯨꯡꯗ ꯃꯈꯣꯏꯅ ꯁꯥ ꯇꯥꯟꯕꯒꯤ ꯑꯃꯨꯛ ꯂꯥꯛꯂꯝꯃꯤ꯫ ꯃꯈꯣꯏꯅ ꯂꯥꯛꯂꯤꯕꯁꯤ ꯑꯗꯨꯛꯀꯤ ꯃꯇꯤꯛ ꯁꯥꯡꯕꯅ ꯃꯔꯝ ꯑꯣꯏꯕꯅ ꯑꯃꯨꯛ ꯅꯨꯃꯤꯠ ꯇꯥꯔꯛꯂꯝꯃꯤ꯫ ꯃꯇꯝ ꯑꯁꯤꯗ ꯃꯈꯣꯏꯅ ꯆꯤꯡ ꯑꯃꯒꯤ ꯃꯅꯨꯡꯗ ꯂꯩꯗꯨꯅ ꯃꯈꯣꯏꯒꯤ ꯃꯈꯨꯠ ꯃꯁꯥꯁꯤꯡ ꯑꯁꯤꯗ ꯇꯦꯇꯨ ꯀꯌꯥ ꯑꯃꯁꯨ ꯍꯛꯂꯝꯃꯤ꯫ ꯑꯗꯨꯒꯤꯁꯨ ꯃꯊꯛꯇ ꯒꯦꯔꯥꯒꯤ ꯃꯄꯥꯅ ꯒꯦꯔꯥꯗ ꯑꯁꯨꯝꯅ ꯍꯥꯏꯔꯝꯃꯤ, "ꯈꯨꯠ ꯑꯁꯤꯗ ꯌꯦꯛꯂꯤꯕ ꯑꯁꯥꯡꯕ ꯇꯦꯇꯨ ꯑꯁꯤꯅ ꯑꯩꯈꯣꯏꯅ ꯅꯨꯡꯊꯤꯟꯗ ꯆꯠꯄꯒꯤ ꯂꯝꯕꯤ ꯇꯥꯛꯀꯗꯧꯔꯤꯕꯅꯤ, ꯑꯗꯨꯒ ꯅꯪꯒꯤ ꯈꯨꯅꯝꯗ ꯌꯦꯛꯂꯤꯕ ꯑꯁꯤꯕꯨꯅ ꯅꯨꯃꯤꯗꯥꯡꯒꯤ ꯌꯨꯝꯗ ꯍꯜꯂꯛꯄꯒꯤ ꯂꯝꯕꯤ ꯇꯥꯛꯀꯗꯧꯔꯤꯕꯅꯤ" ꯍꯥꯏꯔꯝꯃꯤ꯫ ꯍꯥꯏꯔꯤꯕ ꯇꯥꯟꯖꯥ ꯑꯁꯤꯗꯗꯤ ꯃꯈꯣꯏꯅ ꯂꯩꯔꯤꯕ ꯑꯁꯤꯗꯒꯤ ꯌꯥꯝꯅ ꯂꯥꯞꯄ ꯃꯐꯝ ꯑꯃꯗ ꯂꯝꯍꯨꯏ ꯃꯔꯤ ꯃꯉꯥꯅ ꯈꯣꯡꯕꯒꯤ ꯃꯈꯣꯟ ꯇꯥꯔꯝꯃꯤ꯫ ꯑꯗꯨꯕꯨ ꯂꯝꯍꯨꯏ ꯑꯃꯗꯤ ꯅꯥꯀꯟꯗ ꯃꯇꯣꯝꯅ ꯂꯦꯞꯂꯝꯃꯤ꯫ ꯃꯁꯤꯅ ꯃꯔꯝ ꯑꯣꯏꯕꯅ ꯒꯦꯔꯥꯒꯤ ꯃꯄꯥꯅ ꯃꯉꯣꯟꯗ ꯑꯁꯨꯝꯅ ꯍꯥꯏꯔꯝꯃꯤ, "ꯌꯦꯡꯉꯨ, ꯃꯥꯡꯗ ꯈꯣꯡꯂꯤꯕ ꯂꯝꯍꯨꯏ ꯑꯁꯤ, ꯃꯍꯥꯛ ꯑꯁꯤꯕꯨꯅꯤ ꯑꯩꯈꯣꯏꯅ ꯑꯜꯐꯥ ꯍꯥꯏꯅ ꯈꯪꯅꯔꯤꯕꯁꯤ꯫ ꯑꯜꯐꯥ ꯍꯥꯏꯕꯒꯤ ꯑꯥꯔꯊꯗꯤ ꯊꯧꯅꯥ ꯌꯥꯝꯅ ꯂꯩꯕ, ꯃꯍꯥꯛꯀꯤ ꯃꯈꯥꯗ ꯃꯤꯑꯣꯏ ꯀꯌꯥ ꯑꯃ ꯂꯩꯕ ꯍꯥꯏꯕꯅꯤ꯫ ꯇꯁꯦꯡꯕꯗꯤ ꯑꯩꯅ ꯑꯜꯐꯥ ꯍꯥꯏꯔꯤꯕ ꯂꯝꯍꯨꯏ ꯑꯁꯤ ꯃꯍꯥꯛꯀꯤ ꯃꯃꯤꯡ ꯑꯜꯐꯥ ꯅꯠꯇꯦ, ꯑꯩꯅ ꯁꯨꯝ ꯅꯉꯣꯟꯗ ꯈꯨꯗꯝ ꯇꯥꯛꯄꯅꯤ" ꯍꯥꯏꯔꯝꯃꯤ꯫ ꯅꯣꯡꯉꯥꯜꯂ ꯃꯇꯨꯡꯗ ꯑꯃꯨꯛ ꯃꯈꯣꯏ ꯃꯌꯥꯝꯁꯤꯡ ꯑꯁꯤꯅ ꯁꯥ ꯇꯥꯟꯅꯕꯒꯤ ꯃꯈꯥ ꯇꯥꯅ ꯂꯥꯛꯄ ꯃꯇꯝ ꯑꯁꯤꯗꯗꯤ ꯒꯦꯔꯥꯒꯤ ꯃꯄꯥꯒꯤ ꯃꯔꯨꯞ ꯑꯁꯤꯅ ꯁꯟꯊꯤ ꯑꯃꯕꯨ ꯊꯦꯡꯅꯔꯝꯃꯤ꯫ ꯃꯗꯨꯗꯒꯤ ꯃꯍꯥꯛꯅ ꯁꯟꯊꯤ ꯑꯁꯤꯕꯨ ꯌꯦꯡꯕ ꯃꯇꯝ ꯑꯁꯤꯗꯗꯤ ꯍꯧꯖꯤꯛꯇ ꯐꯥꯏꯔꯝꯕ ꯁꯟꯊꯤ ꯑꯣꯏꯔꯝꯃꯤ꯫ ꯃꯁꯤꯅ ꯃꯔꯝ ꯑꯣꯏꯕꯅ ꯒꯦꯔꯥꯒꯤ ꯃꯄꯥ ꯑꯁꯤꯕꯨ ꯀꯧꯁꯤꯜꯂꯝꯃꯤ꯫ ꯑꯁꯤꯒꯤ ꯃꯇꯨꯡꯗ ꯃꯈꯣꯏ ꯃꯌꯥꯝꯁꯤꯡ ꯑꯁꯤꯅ ꯃꯐꯝ ꯑꯁꯤꯗ ꯁꯟ ꯀꯌꯥꯕꯨ ꯂꯩꯔꯦ ꯍꯥꯏꯅ ꯈꯪꯕꯅ ꯃꯔꯝ ꯑꯣꯏꯕꯅ ꯃꯈꯣꯏꯒꯤ ꯃꯁꯥꯁꯤꯡ ꯑꯁꯤꯕꯨ ꯂꯩꯕꯥꯛ ꯂꯣꯏꯅ ꯇꯩꯁꯤꯜꯂꯝꯃꯤ꯫ ꯑꯁꯤꯒꯤ ꯃꯇꯨꯡꯗ ꯃꯈꯣꯏ ꯃꯃꯥꯡꯗ ꯂꯩꯔꯤꯕ ꯁꯟꯁꯤꯡ ꯑꯁꯤꯕꯨ ꯃꯈꯣꯏꯅ ꯐꯥꯅꯕꯒꯤꯗꯃꯛ ꯃꯈꯣꯏꯅ ꯇꯨꯃꯤꯟꯅ ꯄꯥꯛꯊꯗꯨꯅ ꯂꯥꯛꯂꯝꯃꯤ꯫ ꯍꯥꯏꯔꯤꯕ ꯁꯤꯟ ꯑꯁꯤꯕꯨꯅꯤ ꯐꯤꯂꯝ ꯑꯁꯤꯒꯤ ꯍꯧꯔꯛꯄꯗ ꯎꯠꯈꯤꯕ ꯁꯤꯟ, ꯍꯥꯏꯕꯗꯤ ꯍꯞꯇꯥ ꯑꯃꯒꯤ ꯃꯃꯥꯡꯗ ꯑꯩꯅ ꯄꯨꯁꯤꯜꯂꯛꯈꯤꯕ ꯋꯥꯔꯤ ꯑꯗꯨꯕꯨꯅꯤ꯫ ꯃꯇꯝ ꯑꯁꯤꯗ ꯒꯦꯔꯥꯒꯤ ꯃꯄꯥꯅ ꯃꯈꯣꯏ ꯃꯌꯥꯝꯁꯤꯡ ꯑꯁꯤꯗ ꯁꯟꯁꯤꯡ ꯑꯁꯤꯗ ꯑꯦꯇꯦꯛ ꯇꯧꯔꯁꯤ ꯍꯥꯏꯅ ꯇꯧꯔꯝꯃꯤ꯫ ꯑꯗꯨꯒꯤꯁꯨ ꯃꯊꯛꯇ ꯃꯈꯣꯏꯒꯤ ꯇꯥꯟꯁꯤꯡ ꯑꯁꯤ ꯂꯣꯏꯅ ꯂꯪꯂꯝꯃꯤ꯫ ꯑꯗꯨꯝ ꯑꯣꯏꯅꯃꯛ ꯁꯟꯁꯤꯡ ꯑꯁꯤꯅ ꯃꯐꯝ ꯑꯁꯤꯗ ꯂꯪꯉꯛꯂꯤꯕ ꯈꯨꯠꯂꯥꯏ ꯃꯌꯥꯝꯁꯤꯡ ꯑꯁꯤ ꯀꯤꯕꯅ ꯃꯔꯝ ꯑꯣꯏꯕꯅ ꯁꯟ ꯀꯌꯥ ꯑꯃꯗꯤ ꯃꯈꯥꯗ ꯇꯥꯈꯤꯔꯝꯃꯤ꯫ ꯑꯗꯨꯒꯤꯁꯨ ꯃꯊꯛꯇ ꯁꯟ ꯑꯃꯅ ꯃꯐꯝ ꯑꯁꯤꯗ ꯃꯃꯥꯏ ꯂꯩꯗꯨꯅ ꯍꯜꯂꯛꯄ ꯃꯇꯝ ꯑꯁꯤꯗꯗꯤ ꯒꯦꯔꯥ ꯑꯁꯤꯕꯨ ꯊꯣꯝꯖꯤꯜꯂꯝꯃꯤ꯫ ꯑꯃꯨꯛꯁꯨ ꯁꯟ ꯑꯁꯤꯅ ꯑꯃꯨꯛ ꯒꯦꯔꯥ ꯑꯁꯤꯕꯨ ꯄꯨꯗꯨꯅ ꯆꯠꯈ꯭ꯔ ꯃꯇꯨꯡ ꯑꯁꯤꯗ ꯋꯥꯡꯂꯕ ꯆꯤꯡ ꯑꯁꯤꯒꯤ ꯃꯈꯥꯗ ꯊꯥꯗꯈꯤꯔꯝꯃꯤ꯫ ꯑꯗꯨꯕꯨ ꯒꯦꯔꯥꯒꯤ ꯃꯄꯥꯒꯤ ꯇꯤꯝ ꯑꯁꯤꯅ ꯌꯦꯡꯕ ꯃꯇꯝ ꯑꯁꯤꯗꯗꯤ ꯒꯦꯔꯥ ꯑꯁꯤꯗꯤ ꯅꯨꯡ ꯃꯆꯦꯠ ꯑꯃꯗ ꯌꯥꯟꯗꯨꯅ ꯂꯩꯔꯝꯃꯤ꯫ ꯑꯗꯨꯝ ꯑꯣꯏꯅꯃꯛ ꯒꯦꯔꯥ ꯑꯁꯤꯗꯤ ꯃꯍꯥꯛꯅ ꯌꯥꯟꯗꯨꯅ ꯂꯩꯔꯤꯕ ꯅꯨꯡ ꯑꯁꯤꯗꯒꯤ ꯃꯈꯨꯠ ꯑꯁꯤꯕꯨ ꯅꯥꯟꯊꯗꯨꯅ ꯆꯤꯡ ꯑꯗꯨꯗ ꯌꯩꯁꯟ ꯌꯩꯁꯟꯗꯨꯅ ꯃꯈꯥ ꯇꯥꯈꯤꯔꯝꯃꯤ꯫ ꯃꯁꯤꯅ ꯃꯔꯝ ꯑꯣꯏꯕꯅ ꯒꯦꯔꯥꯒꯤ ꯃꯄꯥꯅ ꯊꯋꯥꯏ ꯌꯥꯝꯅ ꯅꯨꯡꯉꯥꯏꯇꯗꯨꯅ ꯀꯞꯇꯨꯅ ꯂꯩꯔꯝꯃꯤ꯫ ꯑꯗꯨꯗꯒꯤ ꯑꯃꯨꯛ ꯒꯦꯔꯥꯒꯤ ꯃꯄꯥꯅ ꯃꯆꯥ ꯑꯁꯤꯕꯨ ꯈꯨꯜꯂꯒꯦ ꯍꯥꯏꯅ ꯀꯨꯝꯊꯒꯦ ꯍꯥꯏꯅ ꯇꯧꯕ ꯃꯇꯝ ꯑꯁꯤꯗꯗꯤ ꯒꯦꯔꯥꯒꯤ ꯃꯄꯥꯒꯤ ꯃꯔꯨꯞ ꯑꯁꯤꯅ ꯃꯉꯣꯟꯗ ꯑꯁꯨꯝꯅ ꯍꯥꯏꯔꯝꯃꯤ, "ꯅꯪꯅ ꯇꯧꯔꯤꯕꯁꯤ ꯀꯔꯤꯅꯣ? ꯅꯪꯒꯤ ꯅꯆꯥꯅꯨꯄꯥ ꯑꯁꯤ ꯍꯧꯖꯤꯛ ꯁꯤꯔꯕꯅꯤ꯫ ꯃꯍꯥꯛꯀꯤ ꯊꯋꯥꯏ ꯑꯁꯤꯁꯨ ꯑꯩꯈꯣꯏꯒꯤ ꯏꯐꯝꯗ ꯂꯩꯔꯤꯕꯅꯤ ꯍꯥꯏꯅ ꯈꯜꯂꯁꯤ꯫ ꯅꯪꯅ ꯁꯤꯈꯤꯕ ꯇꯥꯔꯕꯗꯤ ꯑꯩꯈꯣꯏꯒꯤ ꯈꯨꯡꯒꯪ ꯑꯗꯨ ꯂꯩꯍꯧꯔꯤꯕ ꯃꯤꯑꯣꯏꯁꯤꯡ ꯑꯗꯨ ꯀꯅꯥꯅ ꯄꯤꯖ ꯄꯤꯊꯛ ꯇꯧꯒꯅꯤ? ꯑꯁꯤꯒꯨꯝꯂꯕ ꯊꯕꯛ ꯑꯁꯤ ꯇꯧꯒꯅꯨ" ꯍꯥꯏꯔꯝꯃꯤ꯫ ꯑꯁꯤꯒꯤ ꯃꯇꯨꯡꯗ ꯅꯨꯃꯤꯠ ꯇꯥꯁꯤꯜꯂꯛꯂꯝꯃꯤ꯫ ꯑꯁꯤꯅ ꯃꯔꯝ ꯑꯣꯏꯕꯅ ꯒꯦꯔꯥꯒꯤ ꯃꯄꯥꯒꯤ ꯇꯤꯝ ꯑꯁꯤꯅ ꯁꯟꯁꯤꯡ ꯑꯁꯤꯕꯨ ꯂꯧꯅꯕꯒꯤ ꯂꯥꯛꯂꯝꯃꯤ꯫ ꯑꯗꯨꯕꯨ ꯒꯦꯔꯥꯒꯤ ꯃꯄꯥ ꯑꯁꯤꯗꯤ ꯃꯆꯥ ꯑꯁꯤꯕꯨ ꯌꯦꯡꯗꯨꯅ ꯀꯞꯇꯨꯅ ꯂꯩꯍꯧꯔꯝꯃꯤ꯫ ꯅꯣꯡꯉꯥꯜꯂ ꯃꯇꯨꯡꯗ ꯑꯃꯨꯛ ꯒꯦꯔꯥꯒꯤ ꯃꯄꯥꯒꯤ ꯇꯤꯝ ꯑꯁꯤꯅ ꯁꯟꯁꯤꯡ ꯑꯁꯤꯕꯨ ꯃꯈꯣꯏꯅ ꯄꯨꯅꯕꯒꯤꯗꯃꯛ ꯇꯧꯔꯝꯃꯤ꯫ ꯑꯗꯨꯒ ꯑꯃꯨꯛꯁꯨ ꯒꯦꯔꯥꯒꯤ ꯃꯄꯥꯒꯤ ꯃꯔꯨꯞ ꯑꯗꯨꯅ ꯃꯈꯣꯏꯒꯤ ꯃꯤꯁꯤꯡ ꯑꯗꯨꯗ ꯑꯁꯨꯝꯅ ꯍꯥꯏꯔꯝꯃꯤ, "ꯅꯣꯏꯒ ꯂꯥꯛꯃꯤꯟꯅꯔꯤꯕ ꯒꯦꯔꯥꯒꯤ ꯃꯄꯥ ꯑꯁꯤ ꯑꯁꯨꯝꯅ ꯀꯞꯇꯨꯅ ꯂꯩꯔꯕꯗꯤ ꯌꯥꯔꯔꯣꯏ, ꯑꯃꯨꯛꯇ ꯊꯦꯝꯖꯤꯜꯂꯨ" ꯍꯥꯏꯔꯝꯃꯤ꯫ ꯑꯁꯤꯒꯨꯝꯕ ꯃꯌꯥꯝ ꯑꯁꯤ ꯑꯣꯏꯕꯅ ꯑꯃꯨꯛ ꯒꯦꯔꯥꯒꯤ ꯃꯄꯥꯒꯤ ꯃꯔꯨꯞ ꯑꯁꯤꯅ ꯃꯉꯣꯟꯗ ꯑꯁꯨꯝꯅ ꯍꯥꯏꯔꯝꯃꯤ, "ꯍꯧꯖꯤꯛꯇꯤ ꯀꯔꯤꯝꯇ ꯈꯜꯂꯨꯔꯒꯅꯨ, ꯅꯪꯒꯤ ꯅꯆꯥꯅꯨꯄꯥꯒꯤ ꯊꯋꯥꯏ ꯑꯁꯤꯕꯨ ꯁꯔꯒꯗ ꯌꯥꯝꯅ ꯏꯪꯅ ꯆꯤꯛꯅ ꯂꯩꯅꯕꯒꯤꯗꯃꯛ ꯃꯐꯝ ꯑꯁꯤꯗ ꯂꯥꯏ ꯈꯨꯔꯨꯝꯂꯁꯤ" ꯍꯥꯏꯗꯨꯅ ꯃꯐꯝ ꯑꯁꯤꯗ ꯃꯍꯥꯛꯀꯤ ꯃꯆꯥꯅꯨꯄꯥꯒꯤꯗꯃꯛ ꯅꯨꯡ ꯀꯌꯥ ꯑꯃꯁꯨ ꯊꯝꯂꯝꯃꯤ꯫ ꯑꯗꯨꯒꯤꯁꯨ ꯃꯊꯛꯇ ꯃꯍꯥꯛꯀꯤ ꯄꯤꯈꯥꯎꯗꯒꯤ ꯃꯆꯨ ꯈꯔꯕꯨ ꯍꯩꯗꯣꯛꯇꯨꯅ ꯃꯈꯣꯏ ꯃꯐꯝ ꯑꯁꯤꯗꯒꯤ ꯆꯠꯈꯤꯔꯝꯃꯤ꯫ ꯍꯥꯏꯔꯤꯕ ꯇꯥꯟꯖꯥ ꯑꯁꯤꯗꯗꯤ ꯅꯣꯡꯊꯛꯇ ꯂꯪꯖꯥ ꯀꯌꯥ ꯑꯃꯁꯨ ꯄꯥꯏꯗꯨꯅ ꯂꯩꯔꯝꯃꯤ꯫ ꯂꯪꯖꯥꯁꯤꯡ ꯑꯁꯤꯒꯤ ꯃꯔꯛꯇꯒꯤ ꯂꯪꯖꯥ ꯑꯃꯅ ꯒꯦꯔꯥꯒꯤ ꯃꯅꯥꯛꯇ ꯄꯥꯏꯊꯔꯛꯇꯨꯅ ꯒꯦꯔꯥꯒꯤ ꯃꯆꯤꯟ ꯑꯁꯤꯗ ꯆꯤꯛꯂꯝꯃꯤ꯫ ꯃꯁꯤꯅ ꯃꯔꯝ ꯑꯣꯏꯕꯅ ꯒꯦꯔꯥ ꯑꯁꯤ ꯏꯈꯪ ꯈꯪꯍꯧꯗꯅ ꯃꯤꯀꯞ ꯊꯣꯛꯂꯛꯂꯝꯃꯤ꯫ ꯑꯗꯨꯒꯤꯁꯨ ꯃꯊꯛꯇ ꯂꯪꯖꯥ ꯑꯁꯤꯕꯨ ꯃꯍꯥꯛꯅ ꯍꯥꯠꯇꯣꯛꯇꯨꯅ ꯃꯈꯥꯗ ꯊꯥꯗꯈꯤꯔꯝꯃꯤ꯫ ꯑꯁꯤꯒꯤ ꯃꯇꯨꯡꯗ ꯃꯍꯥꯛꯀꯤ ꯃꯄꯥ ꯑꯁꯤꯕꯨ ꯀꯧꯗꯨꯅ ꯂꯩꯔꯝꯃꯤ꯫ ꯑꯗꯨꯕꯨ ꯃꯍꯥꯛꯀꯤ ꯃꯄꯥ ꯑꯁꯤꯗꯤ ꯆꯠꯈꯤꯕꯅ ꯃꯔꯝ ꯑꯣꯏꯕꯅ ꯃꯍꯥꯛꯅ ꯀꯧꯔꯤꯕꯁꯤ ꯇꯥꯔꯝꯗꯦ꯫ ꯑꯗꯨꯗꯒꯤ ꯑꯃꯨꯛ ꯒꯦꯔꯥꯅ ꯃꯌꯨꯝꯗ ꯍꯟꯅꯕꯒꯤꯗꯃꯛ ꯃꯍꯥꯛ ꯆꯤꯡ ꯑꯁꯤꯗꯒꯤ ꯀꯨꯝꯊꯔꯛꯂꯝꯃꯤ꯫ ꯑꯗꯨꯕꯨ ꯃꯍꯥꯛꯅ ꯀꯨꯝꯊꯔꯛꯂꯤꯕꯁꯤ ꯅꯥꯟꯊꯕꯅ ꯃꯔꯝ ꯑꯣꯏꯕꯅ ꯃꯐꯝ ꯑꯃꯗ ꯑꯃꯨꯛ ꯌꯥꯟꯗꯨꯅ ꯂꯩꯔꯝꯃꯤ꯫ ꯑꯗꯨꯕꯨ ꯃꯇꯝ ꯑꯁꯤ ꯑꯗꯨꯝ ꯊꯦꯡꯖꯤꯜꯂꯛꯄꯅ ꯃꯔꯝ ꯑꯣꯏꯕꯅ ꯅꯨꯃꯤꯠ ꯇꯥꯁꯤꯜꯂꯛꯂꯝꯃꯤ꯫ ꯍꯥꯏꯔꯤꯕ ꯅꯨꯃꯤꯠ ꯑꯁꯤꯒꯤ ꯅꯨꯃꯤꯗꯥꯡ ꯑꯁꯤꯗ ꯑꯃꯨꯛ ꯌꯥꯝꯅ ꯀꯟꯅ ꯅꯣꯡ ꯇꯥꯔꯛꯂꯝꯃꯤ꯫ ꯑꯁꯤꯅ ꯃꯔꯝ ꯑꯣꯏꯕꯅ ꯆꯤꯡ ꯑꯅꯤꯒꯤ ꯀꯥꯔꯛ ꯑꯁꯤ ꯏꯁꯤꯡ ꯌꯥꯝꯅ ꯋꯥꯡꯈꯠꯂꯛꯂꯝꯃꯤ꯫ ꯇꯥꯟꯖꯥ ꯑꯁꯤ ꯈꯨꯗꯣꯡꯆꯥꯕ ꯑꯁꯤ ꯀꯦꯔꯥꯅ ꯂꯧꯗꯨꯅ ꯃꯍꯥꯛ ꯏꯁꯤꯡ ꯑꯁꯤꯗ ꯆꯣꯡꯊꯈꯤꯔꯝꯃꯤ꯫ ꯃꯍꯥꯛꯅ ꯃꯤꯀꯞ ꯊꯣꯛꯂꯛꯄ ꯃꯇꯝ ꯑꯁꯤꯗꯗꯤ ꯃꯍꯥꯛꯀꯤ ꯃꯈꯣꯡ ꯑꯁꯤꯁꯨ ꯁꯔꯨ ꯂꯩꯊꯦꯛꯄꯅ ꯃꯔꯝ ꯑꯣꯏꯗꯨꯅ ꯄꯣꯝꯈꯠꯇꯨꯅ ꯂꯩꯔꯝꯃꯤ꯫ ꯃꯁꯤꯅ ꯃꯔꯝ ꯑꯣꯏꯕꯅ ꯃꯍꯥꯛꯀꯤ ꯃꯈꯣꯡ ꯑꯁꯤꯕꯨ ꯅꯨꯡ ꯑꯅꯤꯒꯤ ꯀꯥꯔꯛꯇ ꯊꯝꯗꯨꯅ ꯂꯩꯊꯦꯛꯂꯤꯕ ꯃꯈꯣꯡ ꯑꯁꯤꯕꯨ ꯁꯦꯝꯂꯕ ꯃꯇꯨꯡ ꯑꯁꯤꯗꯗꯤ ꯃꯈꯣꯏꯒꯤ ꯃꯌꯨꯝꯗ ꯍꯜꯂꯛꯅꯕꯒꯤꯗꯃꯛ ꯂꯥꯛꯂꯝꯃꯤ꯫ ꯍꯥꯏꯔꯤꯕ ꯇꯥꯟꯖꯥ ꯑꯁꯤꯗꯗꯤ ꯃꯍꯥꯛꯅ ꯅꯥꯟꯊꯔꯛꯈꯤꯕ ꯃꯐꯝ ꯑꯗꯨꯗ ꯌꯦꯡꯕ ꯃꯇꯝ ꯑꯁꯤꯗ ꯃꯍꯥꯛꯀꯤ ꯃꯄꯥꯅ ꯃꯥꯕꯨ ꯁꯤꯈ꯭ꯔꯦ ꯍꯥꯏꯕꯒꯤ ꯅꯨꯡ ꯀꯌꯥ ꯑꯃ ꯊꯝꯂꯝꯃꯤ꯫ ꯑꯗꯨꯕꯨ ꯀꯦꯔꯥꯅꯗꯤ ꯊꯋꯥꯏ ꯅꯨꯡꯉꯥꯏꯇꯕꯅ ꯃꯔꯝ ꯑꯣꯏꯕꯅ ꯅꯨꯡꯁꯤꯡ ꯑꯁꯤꯕꯨ ꯏꯟꯊꯔꯝꯃꯤ꯫ ꯇꯥꯟꯖꯥ ꯑꯁꯤꯗ ꯑꯃꯨꯛ ꯃꯈꯣꯏꯅ ꯂꯥꯛꯈꯤꯕ ꯃꯇꯝꯗ ꯈꯣꯡꯂꯛꯈꯤꯕ ꯂꯝꯍꯨꯏꯁꯤꯡ ꯑꯗꯨ ꯃꯍꯥꯛꯀꯤ ꯃꯃꯥꯡꯗ ꯂꯩꯔꯝꯃꯤ꯫ ꯃꯁꯤꯅ ꯃꯔꯝ ꯑꯣꯏꯕꯅ ꯃꯍꯥꯛ ꯀꯤꯔꯗꯨꯅ ꯀꯟꯅ ꯆꯦꯟꯗꯨꯅ ꯂꯥꯛꯂꯝꯃꯤ꯫ ꯑꯗꯨꯒꯤꯁꯨ ꯃꯊꯛꯇ ꯃꯍꯥꯛꯅ ꯅꯨꯃꯤꯠ ꯑꯁꯤꯒꯤ ꯅꯨꯃꯤꯗꯥꯡ ꯑꯁꯤꯗ ꯎ ꯑꯃꯒꯤ ꯃꯊꯛꯇ ꯇꯨꯝꯗꯨꯅ ꯂꯩꯔꯝꯃꯤ꯫ ꯅꯣꯡꯉꯥꯜꯂ ꯃꯇꯨꯡꯁꯤꯗ ꯑꯃꯨꯛ ꯀꯦꯔꯥꯅ ꯃꯍꯥꯛꯅ ꯇꯨꯝꯂꯤꯕ ꯎ ꯑꯁꯤꯗꯒꯤ ꯀꯨꯝꯊꯔꯛꯇꯨꯅ ꯆꯥꯅꯤꯡꯉꯥꯏ ꯂꯩꯇꯕꯅ ꯃꯔꯝ ꯑꯣꯏꯕꯅ ꯇꯤꯟꯊ꯭ꯔꯣꯛ ꯑꯃꯕꯨ ꯐꯥꯗꯨꯅ ꯆꯥꯔꯝꯃꯤ꯫ ꯇꯥꯟꯖꯥ ꯑꯁꯤꯗꯗꯤ ꯃꯃꯥꯡꯗ ꯊꯦꯡꯅꯈꯤꯕ ꯂꯝꯍꯨꯏꯁꯤꯡ ꯑꯗꯨꯅ ꯃꯍꯥꯛꯄꯨ ꯆꯤꯛꯅꯕꯒꯤꯗꯃꯛ ꯈꯣꯡꯗꯨꯅ ꯇꯥꯟꯅꯔꯛꯂꯝꯃꯤ꯫ ꯃꯁꯤꯅ ꯃꯔꯝ ꯑꯣꯏꯕꯅ ꯒꯦꯔꯥꯅ ꯀꯟꯅ ꯆꯦꯟꯗꯨꯅ ꯂꯥꯛꯇꯨꯅ ꯎ ꯑꯁꯤꯗ ꯀꯥꯈꯠꯂꯒꯦ ꯍꯥꯏꯅ ꯇꯧꯕ ꯃꯇꯝ ꯑꯁꯤꯗꯗꯤ ꯂꯝꯍꯨꯏ ꯑꯃꯅ ꯃꯍꯥꯛꯀꯤ ꯃꯈꯣꯡ ꯑꯁꯤꯕꯨ ꯆꯤꯛꯇꯨꯅ ꯂꯩꯔꯝꯃꯤ꯫ ꯑꯁꯤꯅ ꯃꯔꯝ ꯑꯣꯏꯕꯅ ꯃꯍꯥꯛꯅ ꯄꯥꯏꯔꯤꯕ ꯊꯥꯡ ꯑꯗꯨꯅ ꯂꯝꯍꯨꯏ ꯑꯁꯤꯒꯤ ꯐꯩꯒꯜ ꯑꯁꯤꯗ ꯊꯤꯜꯂꯝꯃꯤ꯫ ꯑꯁꯤꯅ ꯃꯔꯝ ꯑꯣꯏꯕꯅ ꯂꯝꯍꯨꯏ ꯑꯁꯤꯗꯤ ꯃꯈꯥꯗ ꯇꯥꯈꯤꯔꯝꯃꯤ꯫ ꯑꯗꯨꯒꯤꯁꯨ ꯃꯊꯛꯇ ꯃꯍꯥꯛꯇꯤ ꯎ ꯑꯁꯤꯒꯤ ꯃꯊꯛꯇ ꯂꯩꯔꯝꯃꯤ꯫ ꯑꯁꯨꯝꯅ ꯁꯨꯝ ꯃꯇꯝ ꯍꯧꯈꯤꯕꯅ ꯅꯨꯃꯤꯠ ꯇꯥꯁꯤꯜꯂꯛꯂꯝꯃꯤ꯫ ꯃꯇꯝ ꯑꯁꯤꯗꯗꯤ ꯍꯥꯏꯔꯤꯕ ꯂꯝꯍꯨꯏꯁꯤꯡ ꯑꯁꯤ ꯎ ꯑꯁꯤꯒꯤ ꯃꯈꯥꯗ ꯂꯩꯔꯝꯃꯤ꯫ ꯑꯗꯨꯕꯨ ꯒꯦꯔꯥꯕꯨꯗꯤ ꯃꯐꯝ ꯑꯁꯤꯗ ꯇꯨꯝꯈꯤꯔꯝꯃꯤ꯫ ꯅꯣꯡꯉꯥꯜꯂ ꯃꯇꯨꯡ ꯑꯁꯤꯗꯗꯤ ꯃꯍꯥꯛꯅ ꯊꯥꯡꯅ ꯊꯤꯟꯈꯤꯕ ꯂꯝꯍꯨꯏ ꯑꯁꯤꯕꯨꯗꯤ ꯃꯈꯥꯗ ꯂꯩꯔꯝꯃꯤ, ꯑꯗꯨꯒ ꯑꯇꯩ ꯂꯝꯍꯨꯏꯕꯨꯗꯤ ꯃꯐꯝ ꯑꯁꯤꯗ ꯑꯃꯠꯇ ꯂꯩꯔꯝꯗꯦ꯫ ꯃꯁꯤꯅ ꯃꯔꯝ ꯑꯣꯏꯕꯅ ꯒꯦꯔꯥꯅ ꯃꯍꯥꯛꯅ ꯄꯥꯏꯔꯤꯕ ꯅꯨꯡꯒꯤ ꯊꯥꯡ ꯑꯗꯨꯕꯨ ꯆꯩ ꯑꯃꯗ ꯌꯦꯠꯁꯤꯟꯗꯨꯅ ꯇꯥꯟ ꯁꯦꯜꯂ ꯃꯇꯨꯡꯗ ꯂꯝꯍꯨꯏ ꯑꯁꯤꯗ ꯊꯤꯜꯂꯒꯦ ꯍꯥꯏꯅ ꯇꯧꯕ ꯃꯇꯝ ꯑꯁꯤꯗꯗꯤ ꯂꯝꯍꯨꯏ ꯑꯁꯤꯕꯨꯗꯤ ꯃꯍꯥꯛꯅ ꯍꯥꯠꯄ ꯉꯝꯂꯝꯗꯦ꯫ ꯑꯗꯨꯒꯤꯁꯨ ꯃꯊꯛꯇ ꯂꯝꯍꯨꯏ ꯑꯁꯤꯒꯤ ꯃꯆꯤꯟ ꯑꯁꯤꯕꯨ ꯃꯍꯥꯛꯅ ꯀꯤꯁꯟꯗꯨꯅ ꯂꯝꯍꯨꯏ ꯑꯁꯤꯕꯨ ꯀꯟꯅꯕꯒꯤꯗꯃꯛ ꯄꯨꯗꯨꯅ ꯂꯥꯛꯂꯝꯃꯤ꯫ ꯅꯣꯡꯉꯥꯜꯂ ꯃꯇꯨꯡꯗ ꯑꯃꯨꯛ ꯒꯦꯔꯥꯅ ꯂꯩꯔꯤꯕ ꯁꯨꯔꯨꯡ ꯑꯁꯤꯒꯤ ꯃꯅꯨꯡꯗ ꯃꯈꯣꯏꯒꯤ ꯊꯥꯏꯅꯒꯤ ꯑꯍꯜ ꯂꯃꯟꯁꯤꯡꯅ ꯊꯝꯂꯝꯕ ꯃꯨꯔꯇꯤ ꯑꯃꯁꯨ ꯂꯩꯔꯝꯃꯤ꯫ ꯑꯗꯨꯒꯤꯁꯨ ꯃꯊꯛꯇ ꯃꯐꯝ ꯑꯁꯤꯗ ꯅꯨꯡꯅ ꯁꯥꯕ ꯇꯣꯛꯁꯨ ꯑꯃꯁꯨ ꯂꯩꯔꯝꯃꯤ꯫ ꯍꯥꯏꯔꯤꯕ ꯇꯣꯛꯁꯨ ꯑꯁꯤꯕꯨ ꯃꯍꯥꯛꯅ ꯍꯨꯏ ꯑꯁꯤꯒꯤ ꯃꯅꯥꯛꯇ ꯄꯨꯗꯨꯅ ꯂꯥꯛꯂꯝꯃꯤ꯫ ꯑꯗꯨꯒꯤꯁꯨ ꯃꯊꯛꯇ ꯃꯄꯥꯟꯗ ꯊꯣꯛꯇꯨꯅ ꯅꯥꯄꯤ ꯁꯤꯡꯅꯥ ꯀꯌꯥꯕꯨ ꯍꯦꯛꯇꯨꯅ ꯇꯣꯛꯁꯨ ꯑꯁꯤ ꯅꯩꯈꯥꯏꯔ ꯃꯇꯨꯡ ꯑꯁꯤꯗ ꯃꯍꯥꯛꯀꯤ ꯃꯈꯣꯡ ꯁꯣꯛꯂꯤꯕ ꯑꯁꯤꯗ ꯍꯥꯞꯆꯤꯜꯂꯝꯃꯤ꯫ ꯑꯁꯤꯒꯤ ꯃꯇꯨꯡꯗ ꯑꯃꯨꯛ ꯃꯍꯥꯛꯅ ꯏꯁꯤꯡ ꯊꯛꯂꯤꯉꯩ ꯃꯇꯝ ꯑꯁꯤꯗꯗꯤ ꯍꯨꯏ ꯑꯁꯤꯅ ꯃꯍꯥꯛꯀꯤ ꯄꯨꯜꯂꯤꯕ ꯃꯆꯤꯟ ꯑꯁꯤꯕꯨ ꯃꯁꯥ ꯃꯇꯣꯝꯇ ꯊꯥꯗꯣꯛꯂꯝꯃꯤ꯫ ꯃꯗꯨꯗꯒꯤ ꯑꯃꯨꯛ ꯒꯦꯔꯥꯅ ꯃꯍꯥꯛꯀꯤ ꯊꯛꯅꯕ ꯏꯁꯤꯡ ꯑꯁꯤꯕꯨ ꯗꯨꯛꯁꯨ ꯑꯁꯤꯗ ꯍꯩꯖꯤꯟꯗꯨꯅ ꯍꯨꯏ ꯑꯁꯤꯒꯤ ꯃꯁꯥ ꯑꯁꯤꯕꯨ ꯐꯅꯕꯒꯤꯗꯃꯛ ꯏꯁꯤꯡ ꯈꯔꯕꯨ ꯄꯤꯊꯛꯄꯤꯔꯝꯃꯤ꯫ ꯑꯁꯨꯝꯅ ꯁꯨꯝ ꯃꯇꯝ ꯍꯧꯈꯤꯕꯅ ꯑꯃꯨꯛ ꯅꯨꯃꯤꯠ ꯇꯥꯁꯤꯜꯂꯛꯂꯝꯃꯤ꯫ ꯅꯣꯡꯉꯥꯜꯂ ꯃꯇꯨꯡꯗ ꯑꯃꯨꯛ ꯒꯦꯔꯥꯅ ꯃꯐꯝ ꯑꯁꯤꯗꯒꯤ ꯆꯠꯂꯒꯦ ꯍꯥꯏꯅ ꯇꯧꯔꯤꯕ ꯃꯇꯝ ꯑꯁꯤꯗꯗꯤ ꯃꯍꯥꯛꯅ ꯍꯨꯏ ꯑꯁꯤꯗ ꯑꯁꯨꯝꯅ ꯍꯥꯏꯔꯝꯃꯤ, "ꯅꯪꯁꯨ ꯅꯪꯒꯤ ꯂꯩꯐꯝꯗ ꯆꯠꯂꯣ, ꯑꯩꯁꯨ ꯑꯩꯒꯤ ꯌꯨꯝ ꯇꯥꯟꯅ ꯆꯠꯂꯒꯦ" ꯍꯥꯏꯔꯝꯃꯤ꯫ ꯃꯁꯤꯅ ꯃꯔꯝ ꯑꯣꯏꯕꯅ ꯒꯦꯔꯥꯅ ꯃꯍꯥꯛ ꯃꯌꯨꯝ ꯇꯝꯅ ꯂꯥꯛꯂꯝꯃꯤ꯫ ꯑꯗꯨꯕꯨ ꯍꯨꯏ ꯑꯁꯤꯗꯤ ꯃꯍꯥꯛꯀꯤ ꯃꯇꯨꯡ ꯑꯗꯨꯝ ꯏꯟꯅꯗꯨꯅ ꯂꯥꯛꯂꯝꯃꯤ꯫ ꯑꯁꯤꯅ ꯃꯔꯝ ꯑꯣꯏꯕꯅ ꯒꯦꯔꯥꯅ ꯍꯨꯏ ꯑꯁꯤꯗ ꯑꯁꯨꯝꯅ ꯂꯥꯎꯔꯝꯃꯤ, "ꯅꯪꯅ ꯑꯩꯒꯤ ꯏꯐꯝꯗꯒꯤ ꯄꯥꯝꯂꯤꯕꯁꯤ ꯀꯔꯤꯅꯣ? ꯅꯪꯁꯨ ꯅꯪꯒꯤ ꯅꯐꯝꯗ ꯆꯠꯈ꯭ꯔꯣ, ꯑꯩꯒꯤ ꯏꯇꯨꯡ ꯏꯟꯗꯨꯅ ꯂꯥꯛꯂꯒꯅꯨ" ꯍꯥꯏꯗꯨꯅ ꯃꯐꯝ ꯑꯁꯤꯗ ꯂꯩꯔꯤꯕ ꯆꯩ ꯑꯃꯅ ꯊꯣꯝꯂꯝꯃꯤ꯫ ꯑꯗꯨꯕꯨ ꯍꯨꯏ ꯑꯁꯤꯅꯗꯤ ꯃꯍꯥꯛꯅ ꯊꯣꯝꯂꯝꯂꯤꯕ ꯆꯩ ꯑꯁꯤꯕꯨ ꯄꯥꯏꯗꯨꯅ ꯃꯍꯥꯛꯀꯤ ꯃꯃꯥꯡ ꯇꯥꯅ ꯆꯦꯟꯈꯤꯔꯝꯃꯤ꯫ ꯑꯁꯤꯒꯨꯝꯕ ꯃꯌꯥꯝ ꯑꯁꯤ ꯑꯣꯏꯕꯅ ꯒꯦꯔꯥ ꯑꯃꯗꯤ ꯍꯨꯏ ꯃꯈꯣꯏ ꯑꯅꯤꯁꯤ ꯃꯔꯨꯞ ꯑꯃ ꯑꯣꯏꯈꯤꯔꯝꯃꯤ꯫ ꯃꯁꯤꯒꯤ ꯃꯇꯨꯡꯗ ꯃꯈꯣꯏꯅ ꯁꯨꯝ ꯂꯥꯛꯄ ꯃꯇꯝ ꯑꯁꯤꯗꯗꯤ ꯌꯥꯝꯅ ꯄꯥꯛꯂꯕ ꯏꯁꯤꯡ ꯑꯃ ꯂꯩꯔꯝꯃꯤ꯫ ꯍꯥꯏꯔꯤꯕ ꯏꯁꯤꯡ ꯑꯁꯤꯗ ꯃꯈꯣꯏ ꯑꯅꯤ ꯌꯥꯝꯅ ꯅꯨꯡꯉꯥꯏꯗꯨꯅ ꯏꯔꯨꯖꯗꯨꯅ ꯂꯩꯔꯝꯃꯤ꯫ ꯃꯈꯣꯏꯅ ꯏꯔꯨꯖꯕ ꯂꯣꯏꯔ ꯃꯇꯨꯡ ꯑꯁꯤꯗꯗꯤ ꯏꯁꯤꯡ ꯑꯁꯤꯒꯤ ꯃꯄꯥꯟꯗ ꯉꯥ ꯀꯌꯥꯃꯨꯛ ꯂꯥꯛꯂꯝꯃꯤ꯫ ꯍꯥꯏꯔꯤꯕ ꯉꯥ ꯑꯁꯤꯕꯨ ꯍꯨꯏ ꯑꯁꯤꯅ ꯐꯥꯗꯨꯅ ꯒꯦꯔꯥꯗ ꯄꯤꯔꯝꯃꯤ꯫ ꯑꯁꯤꯅ ꯃꯔꯝ ꯑꯣꯏꯕꯅ ꯒꯦꯔꯥꯁꯨ ꯍꯔꯥꯎꯖꯔꯝꯃꯤ꯫ ꯑꯁꯤꯒꯤ ꯃꯇꯨꯡꯗ ꯒꯦꯔꯥ ꯑꯁꯤꯅ ꯃꯌꯨꯝ ꯇꯝꯅ ꯂꯥꯛꯄ ꯃꯇꯝ ꯑꯁꯤꯗ ꯍꯨꯏ ꯑꯁꯤꯗ ꯃꯍꯥꯛꯅ ꯁꯨꯝꯅ ꯍꯥꯏꯔꯝꯃꯤ, "ꯉꯁꯤ ꯍꯥꯏꯔꯤꯕ ꯅꯨꯃꯤꯠ ꯑꯁꯤꯗꯒꯤ ꯅꯪꯒꯤ ꯅꯃꯤꯡ ꯑꯁꯤꯕꯨ ꯑꯩꯅ ꯑꯜꯐꯥ ꯍꯥꯏꯅ ꯊꯣꯜꯂꯕꯅꯤ" ꯍꯥꯏꯔꯝꯃꯤ꯫ ꯐꯤꯂꯝ ꯑꯁꯤꯒꯤ ꯃꯃꯤꯡ ꯑꯁꯤꯕꯨꯅꯤ ꯍꯨꯏ ꯑꯁꯤꯗ ꯑꯜꯐꯥ ꯍꯥꯏꯅ ꯊꯣꯜꯂꯤꯕꯁꯤ꯫ ꯑꯗꯨꯒꯤꯁꯨ ꯃꯊꯛꯇ ꯃꯈꯣꯏꯅ ꯂꯥꯛꯂꯤꯕ ꯃꯇꯝ ꯑꯁꯤ ꯏꯪꯊꯝꯊꯥꯒꯤ ꯏꯪꯂꯕ ꯃꯇꯝ, ꯍꯥꯏꯕꯗꯤ ꯎꯟ ꯃꯌꯥꯝ ꯇꯥꯕ ꯍꯧꯔꯛꯂꯝꯃꯤ꯫ ꯍꯥꯏꯔꯤꯕ ꯅꯨꯃꯤꯠ ꯑꯁꯤꯒꯤ ꯅꯨꯃꯤꯗꯥꯡ ꯑꯁꯤꯗ ꯑꯃꯨꯛ ꯒꯦꯔꯥ ꯑꯃꯗꯤ ꯑꯜꯐꯥ ꯃꯈꯣꯏ ꯑꯅꯤꯅ ꯐꯝꯂꯤꯉꯩ ꯃꯇꯝ ꯑꯁꯤꯗ ꯑꯜꯐꯥꯒꯤ ꯍꯥꯟꯅ ꯃꯔꯨꯞ ꯑꯣꯏꯔꯝꯕ ꯂꯝꯍꯨꯏꯁꯤꯡ ꯑꯗꯨ ꯂꯥꯛꯂꯝꯃꯤ꯫ ꯂꯝꯍꯨꯏꯁꯤꯡ ꯑꯁꯤꯅ ꯒꯦꯔꯥ ꯑꯁꯤꯕꯨ ꯑꯦꯇꯦꯛ ꯇꯧꯔꯒꯦ ꯍꯥꯏꯅ ꯂꯥꯛꯄ ꯃꯇꯝ ꯑꯁꯤꯗꯗꯤ ꯑꯜꯐꯥꯅ ꯂꯥꯛꯂꯤꯕ ꯂꯝꯍꯨꯏ ꯑꯗꯨꯒꯤ ꯃꯅꯥꯛꯇ ꯆꯪꯁꯤꯟꯗꯨꯅ ꯃꯈꯣꯏꯒꯤ ꯃꯔꯣꯟꯗ ꯁꯥꯟꯅꯔꯝꯃꯤ꯫ ꯃꯁꯤꯅ ꯃꯔꯝ ꯑꯣꯏꯕꯅ ꯂꯥꯛꯂꯤꯕ ꯑꯜꯐꯥꯒꯤ ꯃꯔꯨꯞꯁꯤꯡ ꯑꯗꯨ ꯆꯠꯈꯤꯔꯝꯃꯤ꯫ ꯑꯗꯨꯒꯤꯁꯨ ꯃꯊꯛꯇ ꯒꯦꯔꯥꯅ ꯑꯜꯐꯥꯗ ꯑꯁꯨꯝꯅ ꯍꯥꯏꯔꯝꯃꯤ, "ꯅꯪꯁꯨ ꯅꯪꯒꯤ ꯃꯔꯨꯞꯁꯤꯡ ꯑꯁꯤꯒ ꯂꯣꯏꯅꯅ ꯆꯠꯈ꯭ꯔꯣ" ꯍꯥꯏꯔꯝꯃꯤ꯫ ꯃꯁꯤꯅ ꯃꯔꯝ ꯑꯣꯏꯕꯅ ꯑꯜꯐꯥ ꯑꯁꯤ ꯒꯦꯔꯥꯕꯨ ꯊꯥꯗꯣꯛꯇꯨꯅ ꯃꯈꯣꯏꯒꯤ ꯃꯔꯨꯞ ꯇꯝꯅ ꯆꯠꯈꯤꯔꯝꯃꯤ꯫ ꯅꯣꯡꯉꯥꯜꯂ ꯃꯇꯨꯡꯗ ꯑꯃꯨꯛ ꯒꯦꯔꯥꯅ ꯃꯍꯥꯛꯀꯤ ꯃꯌꯨꯝ ꯇꯝꯅ ꯂꯥꯛꯄ ꯃꯇꯝ ꯑꯁꯤꯗꯗꯤ ꯍꯥꯏꯔꯤꯕ ꯃꯐꯝ ꯑꯁꯤꯗ ꯎꯟꯁꯨ ꯑꯗꯨꯛꯀꯤ ꯃꯇꯤꯛ ꯇꯥꯔꯝꯃꯤ, ꯑꯗꯨꯒꯤꯁꯨ ꯃꯊꯛꯇ ꯅꯨꯡꯁꯤꯠꯁꯨ ꯀꯟꯅ ꯁꯤꯠꯂꯝꯃꯤ꯫ ꯑꯗꯨꯝ ꯑꯣꯏꯅꯃꯛ ꯃꯍꯥꯛꯀꯤ ꯃꯃꯥꯡꯗ ꯑꯜꯐꯥꯒꯤ ꯇꯤꯝ ꯑꯁꯤꯅ ꯀꯔꯤꯒꯨꯝꯕ ꯈꯔꯕꯨ ꯆꯥꯗꯨꯅ ꯂꯩꯔꯝꯃꯤ꯫ ꯃꯁꯤꯅ ꯃꯔꯝ ꯑꯣꯏꯕꯅ ꯒꯦꯔꯥꯅ ꯑꯜꯐꯥ ꯍꯥꯏꯅ ꯂꯥꯎꯗꯨꯅ ꯂꯝꯍꯨꯏ ꯃꯌꯥꯝꯁꯤꯡ ꯑꯁꯤꯒꯤ ꯃꯔꯛꯇ ꯆꯦꯟꯁꯤꯜꯂꯛꯄ ꯃꯇꯝ ꯑꯁꯤꯗꯗꯤ ꯃꯍꯥꯛꯅ ꯂꯥꯛꯂꯤꯕ ꯃꯐꯝ ꯑꯁꯤ ꯑꯥꯏꯁ ꯉꯥꯛꯇ ꯐꯝꯖꯤꯟꯈ꯭ꯔꯕ ꯄꯥꯛꯂꯕ ꯏꯄꯥꯛ ꯑꯣꯏꯔꯝꯃꯤ꯫ ꯑꯗꯨꯕꯨ ꯏꯈꯪ ꯈꯪꯍꯧꯗꯅ ꯃꯍꯥꯛꯅ ꯃꯐꯝ ꯑꯃꯗ ꯅꯦꯠꯂꯨꯕ ꯃꯇꯝ ꯑꯁꯤꯗꯗꯤ ꯑꯥꯏꯁ ꯑꯁꯤ ꯀꯥꯏꯗꯨꯅ ꯏꯁꯤꯡ ꯑꯁꯤꯒꯤ ꯃꯅꯨꯡꯗ ꯆꯪꯈꯤꯔꯝꯃꯤ꯫ ꯑꯗꯨꯕꯨ ꯑꯜꯐꯥꯅ ꯃꯍꯥꯛꯄꯨ ꯀꯟꯅꯕ ꯍꯣꯠꯅꯔꯝꯃꯤ꯫ ꯎꯄꯥꯏ ꯑꯃꯠꯇ ꯂꯩꯔꯝꯗꯦ꯫ ꯇꯥꯟꯖꯥ ꯑꯁꯤꯗ ꯑꯃꯨꯛ ꯒꯦꯔꯥꯅ ꯃꯍꯥꯛꯅ ꯄꯥꯏꯔꯤꯕ ꯊꯥꯡ ꯑꯗꯨꯅ ꯑꯥꯏꯁ ꯑꯁꯤꯕꯨ ꯊꯨꯒꯥꯏꯗꯨꯅ ꯏꯁꯤꯡ ꯑꯁꯤꯒꯤ ꯃꯊꯛꯇꯒꯤ ꯀꯥꯈꯠꯂꯝꯃꯤ꯫ ꯑꯗꯨꯒꯤꯁꯨ ꯃꯊꯛꯇ ꯃꯍꯥꯛꯀꯤ ꯆꯣꯠꯂꯕ ꯐꯤꯔꯣꯟꯁꯤꯡ ꯑꯁꯤꯕꯨ ꯂꯣꯏꯅ ꯂꯧꯊꯣꯛꯇꯨꯅ ꯃꯐꯝ ꯑꯁꯤꯗ ꯃꯩ ꯍꯧꯒꯠꯇꯨꯅ ꯃꯍꯥꯛ ꯇꯨꯝꯂꯝꯃꯤ꯫ ꯅꯣꯡꯉꯥꯜꯂꯕ ꯃꯇꯨꯡꯗ ꯑꯃꯨꯛ ꯑꯜꯐꯥ ꯃꯈꯣꯏ ꯑꯅꯤꯅ ꯑꯁꯨꯝ ꯂꯥꯛꯄ ꯃꯇꯝ ꯑꯁꯤꯗꯗꯤ ꯃꯍꯥꯛꯀꯤ ꯃꯃꯥꯡꯗ ꯌꯥꯝꯅ ꯄꯤꯛꯂꯕ ꯌꯨꯝ ꯃꯆꯥ ꯑꯃ ꯂꯩꯔꯝꯃꯤ꯫ ꯑꯗꯨꯒꯤꯁꯨ ꯃꯊꯛꯇ ꯃꯐꯝ ꯑꯗꯨꯗ ꯅꯨꯄꯥ ꯑꯃ ꯐꯝꯗꯨꯅ ꯂꯩꯔꯝꯃꯤ꯫ ꯃꯁꯤꯅ ꯃꯔꯝ ꯑꯣꯏꯕꯅ ꯒꯦꯔꯥꯅ "ꯑꯩꯒꯤ ꯃꯇꯦꯡ ꯑꯃꯨꯛꯇ ꯄꯥꯡꯕꯤꯌꯨ" ꯍꯥꯏꯅ ꯆꯦꯟꯁꯤꯟꯕ ꯃꯇꯝ ꯑꯁꯤꯗꯗꯤ ꯅꯨꯄꯥ ꯑꯁꯤ ꯁꯤꯗꯨꯅ ꯂꯩꯔꯝꯃꯤ꯫ ꯑꯗꯨꯒꯤꯁꯨ ꯃꯊꯛꯇ ꯃꯍꯥꯛꯅ ꯌꯨꯝ ꯑꯁꯤꯒꯤ ꯃꯅꯨꯡꯗ ꯆꯪꯗꯨꯅ ꯀꯔꯤ ꯀꯔꯤ ꯂꯩꯒꯦ ꯍꯥꯏꯅ ꯊꯤꯕ ꯃꯇꯝ ꯑꯁꯤꯗꯗꯤ ꯀꯔꯤꯝꯇ ꯂꯩꯔꯝꯗꯦ꯫ ꯍꯥꯏꯔꯤꯕ ꯇꯥꯟꯖꯥ ꯑꯁꯤꯗꯗꯤ ꯃꯍꯥꯛꯀꯤ ꯃꯁꯥ ꯑꯁꯤ ꯑꯗꯨꯛꯀꯤ ꯃꯇꯤꯛ ꯁꯣꯛꯆꯤꯜꯂꯛꯄꯅ ꯃꯔꯝ ꯑꯣꯏꯕꯅ ꯃꯍꯥꯛꯀꯤ ꯃꯌꯥꯗꯒꯤ ꯏ ꯀꯌꯥ ꯑꯃꯁꯨ ꯇꯥꯔꯛꯂꯝꯃꯤ꯫ ꯑꯁꯤꯒꯤ ꯃꯇꯨꯡ ꯒꯦꯔꯥꯅ ꯁꯤꯔꯤꯕ ꯅꯨꯄꯥ ꯑꯁꯤꯒꯤ ꯃꯅꯥꯛꯇ ꯂꯩꯔꯤꯕ ꯇꯦꯜ ꯑꯁꯤꯕꯨ ꯂꯧꯗꯨꯅ ꯃꯍꯥꯛꯅ ꯑꯁꯤꯕ ꯅꯨꯄꯥ ꯑꯁꯤꯗ ꯑꯁꯨꯝꯅ ꯍꯥꯏꯔꯝꯃꯤ, "ꯅꯪꯅ ꯑꯩꯉꯣꯟꯗ ꯇꯦꯜ ꯑꯁꯤꯕꯨ ꯄꯤꯕꯤꯕꯒꯤꯗꯃꯛ ꯊꯥꯒꯠꯆꯔꯤ" ꯍꯥꯏꯔꯝꯗꯨꯅ ꯑꯜꯐꯥ ꯃꯈꯣꯏ ꯑꯅꯤ ꯃꯐꯝ ꯑꯁꯤ ꯊꯥꯗꯣꯛꯇꯨꯅ ꯂꯥꯛꯂꯝꯃꯤ꯫ ꯃꯈꯣꯏ ꯑꯅꯤꯅ ꯁꯨꯝ ꯂꯥꯛꯄ ꯃꯇꯝꯗꯗꯤ ꯁꯥꯍꯤꯡ ꯆꯥꯔꯕ ꯁꯥ ꯃꯈꯜ ꯈꯔ ꯂꯥꯛꯂꯝꯃꯤ꯫ ꯑꯗꯨꯒꯤꯁꯨ ꯃꯊꯛꯇ ꯃꯐꯝ ꯑꯁꯤꯗ ꯌꯥꯝꯅ ꯀꯜꯂꯕ ꯎꯟꯒꯤ ꯅꯨꯡꯁꯤꯠ ꯀꯌꯥ ꯑꯃꯁꯨ ꯁꯤꯠꯂꯛꯂꯝꯃꯤ꯫ ꯍꯥꯏꯔꯤꯕ ꯎꯟꯒꯤ ꯅꯨꯡꯁꯤꯠ ꯑꯁꯤꯒꯤ ꯃꯔꯛꯇ ꯑꯜꯐꯥ ꯑꯃꯗꯤ ꯒꯦꯔꯥ ꯃꯈꯣꯏ ꯑꯅꯤꯁꯤ ꯀꯟꯅ ꯆꯦꯟꯁꯤꯟꯈꯤꯔꯝꯃꯤ꯫ ꯍꯥꯏꯔꯤꯕ ꯇꯥꯟꯖꯥ ꯑꯁꯤꯗꯗꯤ ꯑꯃꯨꯛ ꯁꯥꯍꯤꯡ ꯆꯥꯔꯕ ꯁꯥꯁꯤꯡ ꯑꯁꯤꯅ ꯃꯈꯣꯏꯒꯤ ꯃꯇꯨꯡ ꯇꯥꯟꯅꯗꯨꯅ ꯂꯥꯛꯂꯝꯃꯤ꯫ ꯃꯁꯤꯒꯤ ꯃꯇꯨꯡꯗ ꯒꯦꯔꯥ ꯑꯃꯗꯤ ꯑꯜꯐꯥꯅ ꯁꯨꯔꯨꯡ ꯑꯃꯒꯤ ꯃꯅꯨꯡꯗ ꯆꯪꯂꯝꯃꯤ꯫ ꯑꯁꯤꯅ ꯃꯔꯝ ꯑꯣꯏꯕꯅ ꯁꯥꯍꯤꯡ ꯆꯥꯔꯕ ꯁꯥꯁꯤꯡ ꯑꯁꯤ ꯃꯐꯝ ꯑꯁꯤꯗꯒꯤ ꯆꯠꯈꯤꯔꯝꯃꯤ꯫ ꯑꯗꯨꯕꯨ ꯏꯈꯪ ꯈꯪꯍꯧꯗꯅ ꯁꯨꯔꯨꯡ ꯑꯁꯤꯒꯤ ꯃꯅꯨꯡꯗꯒꯤ ꯅꯣꯡꯁꯥ ꯑꯃ ꯊꯣꯛꯂꯛꯇꯨꯅ ꯒꯦꯔꯥ ꯑꯁꯤꯕꯨ ꯑꯦꯇꯦꯛ ꯇꯧꯒꯦ ꯍꯥꯏꯅ ꯇꯧꯕ ꯃꯇꯝ ꯑꯁꯤꯗꯗꯤ ꯑꯜꯐꯥꯅ ꯅꯣꯡꯁꯥ ꯑꯁꯤꯗ ꯆꯣꯡꯁꯤꯟꯗꯨꯅ ꯃꯈꯣꯏ ꯑꯅꯤ ꯑꯀꯟꯕ ꯃꯑꯣꯡꯗ ꯆꯤꯛꯅꯔꯝꯃꯤ꯫ ꯑꯗꯨꯒꯤꯁꯨ ꯃꯊꯛꯇ ꯒꯦꯔꯥꯅ ꯃꯍꯥꯛꯅ ꯄꯥꯏꯔꯤꯕ ꯇꯦꯟ ꯑꯗꯨꯅ ꯅꯣꯡꯁꯥ ꯑꯁꯤꯗ ꯀꯥꯞꯄ ꯃꯇꯝ ꯑꯁꯤꯗꯗꯤ ꯅꯣꯡꯁꯥ ꯑꯁꯤꯕꯨꯗꯤ ꯁꯤꯈꯤꯔꯝꯃꯤ꯫ ꯍꯥꯏꯔꯤꯕ ꯇꯥꯟꯖꯥ ꯑꯁꯤꯗꯗꯤ ꯑꯜꯐꯥ ꯑꯁꯤ ꯑꯗꯨꯛꯀꯤ ꯃꯇꯤꯛ ꯁꯣꯛꯂꯝꯃꯤ꯫ ꯃꯁꯤꯅ ꯃꯔꯝ ꯑꯣꯏꯕꯅ ꯒꯦꯔꯥꯅ ꯃꯍꯥꯛꯄꯨ ꯂꯥꯌꯦꯡꯕꯤꯔꯝꯃꯤ꯫ ꯑꯁꯤꯒꯤ ꯃꯇꯨꯡꯗ ꯒꯦꯔꯥ, ꯑꯜꯐꯥ ꯃꯈꯣꯏ ꯑꯅꯤꯁꯤ ꯃꯌꯨꯝ ꯇꯝꯅ ꯂꯥꯛꯄ ꯃꯇꯝ ꯑꯁꯤꯗꯗꯤ ꯒꯦꯔꯥꯅ ꯉꯁꯤꯗꯒꯤꯅ ꯊꯥ ꯀꯌꯥꯒꯤ ꯃꯃꯥꯡꯗ ꯁꯥ ꯇꯥꯟꯕ ꯂꯥꯛꯄꯗ ꯊꯦꯡꯅꯈꯤꯕ, ꯃꯍꯥꯛꯅ ꯃꯈꯨꯠꯅ ꯊꯝꯈꯤꯕ ꯁꯤꯝꯕꯣꯜ ꯌꯥꯎꯔꯕ ꯇꯋꯥꯔ ꯑꯁꯤ ꯊꯦꯡꯅꯔꯝꯃꯤ꯫ ꯃꯗꯨꯗꯒꯤ ꯃꯍꯥꯛꯅ ꯇꯋꯥꯔꯗꯨꯕꯨ ꯁꯦꯡꯗꯣꯛꯄ ꯃꯇꯝ ꯑꯗꯨꯗꯗꯤ ꯍꯥꯏꯔꯤꯕ ꯁꯤꯝꯕꯣꯜ ꯑꯁꯤ ꯂꯩꯔꯝꯃꯤ꯫ ꯑꯁꯤꯅ ꯃꯔꯝ ꯑꯣꯏꯕꯅ ꯃꯍꯥꯛꯅ ꯌꯥꯝꯅ ꯍꯔꯥꯎꯖꯔꯗꯨꯅ ꯌꯨꯝ ꯌꯧꯗꯣꯔꯦ ꯍꯥꯏꯗꯨꯅ ꯑꯜꯐꯥꯗ ꯍꯥꯏꯔꯝꯃꯤ꯫ ꯑꯗꯨꯒꯤꯁꯨ ꯃꯊꯛꯇ ꯃꯈꯣꯏ ꯑꯅꯤꯅ ꯁꯨꯝ ꯂꯥꯛꯄ ꯃꯇꯝ ꯑꯁꯤꯗꯗꯤ ꯑꯜꯐꯥ ꯑꯁꯤ ꯆꯠꯄ ꯉꯝꯗꯗꯨꯅ ꯎꯟꯒꯤ ꯂꯩꯃꯥꯏ ꯑꯁꯤꯗ ꯇꯥꯈꯤꯔꯝꯃꯤ꯫ ꯑꯁꯤꯅ ꯃꯔꯝ ꯑꯣꯏꯕꯅ ꯒꯦꯔꯥꯅ ꯃꯍꯥꯛꯄꯨ ꯄꯝꯈꯠꯇꯨꯅ ꯄꯨꯗꯨꯅ ꯂꯥꯛꯄ ꯃꯇꯝ ꯑꯁꯤꯗꯗꯤ ꯃꯈꯣꯏ ꯑꯅꯤ ꯋꯥꯔꯗꯨꯅ ꯃꯐꯝ ꯑꯃꯗ ꯇꯨꯝꯈꯤꯔꯝꯃꯤ꯫ ꯒꯦꯔꯥꯅ ꯇꯨꯝꯂꯤꯉꯩ ꯃꯇꯝ ꯑꯁꯤꯗ ꯃꯍꯥꯛꯀꯤ ꯃꯃꯪꯗ ꯃꯍꯥꯛꯅ ꯁꯥꯗꯥꯟꯕ ꯆꯠꯇ꯭ꯔꯤꯉꯩꯗ ꯃꯍꯥꯛꯀꯤ ꯃꯃꯥꯅ ꯒꯦꯔꯥꯒꯤ ꯃꯄꯥꯗ ꯍꯥꯏꯈꯤꯕꯗꯨ ꯃꯃꯪꯗ ꯎꯔꯝꯃꯤ꯫ ꯍꯥꯏꯔꯤꯕ ꯇꯥꯟꯖꯥ ꯑꯁꯤꯗꯗꯤ ꯃꯍꯥꯛꯅ ꯏꯈꯪ ꯈꯪꯍꯧꯗꯅ ꯃꯤꯀꯞ ꯊꯣꯛꯂꯛꯄ ꯃꯇꯝ ꯑꯁꯤꯗ ꯃꯈꯣꯏꯒꯤ ꯃꯌꯨꯝ ꯑꯗꯨ ꯃꯍꯥꯛꯅ ꯎꯔꯝꯃꯤ꯫ ꯃꯁꯤꯅ ꯃꯔꯝ ꯑꯣꯏꯕꯅ ꯃꯍꯥꯛꯅ ꯌꯥꯝꯅ ꯍꯔꯥꯎꯖꯔꯗꯨꯅ ꯑꯜꯐꯥ ꯑꯁꯤꯕꯨ ꯄꯝꯈꯠꯇꯨꯅ ꯃꯈꯣꯏꯒꯤ ꯃꯌꯨꯝ ꯌꯧꯅ ꯂꯥꯛꯂꯝꯃꯤ꯫ ꯃꯇꯝ ꯑꯁꯤꯗꯗꯤ ꯃꯍꯥꯛꯀꯤ ꯃꯃꯥ ꯑꯃꯗꯤ ꯃꯄꯥ ꯑꯁꯤ ꯀꯔꯤꯒꯨꯝꯕ ꯊꯕꯛ ꯈꯔꯕꯨ ꯇꯧꯗꯨꯅ ꯂꯩꯔꯝꯃꯤ꯫ ꯑꯗꯨꯒꯤꯁꯨ ꯃꯊꯛꯇ ꯃꯐꯝ ꯑꯁꯤꯗ ꯂꯩꯔꯤꯕ ꯃꯤꯑꯣꯏꯁꯤꯡ ꯑꯁꯤꯅ ꯒꯦꯔꯥꯅ ꯂꯥꯛꯂꯤꯕꯁꯤ ꯌꯦꯡꯗꯨꯅ ꯂꯩꯔꯝꯃꯤ꯫ ꯍꯥꯏꯔꯤꯕ ꯇꯥꯟꯖꯥ ꯑꯁꯤꯗꯗꯤ ꯒꯦꯔꯥꯒꯤ ꯃꯄꯥꯅ ꯃꯆꯥꯅꯨꯄꯥ ꯂꯥꯛꯄꯒꯤ ꯈꯣꯟꯖꯦꯜ ꯑꯁꯤꯕꯨ ꯇꯥꯔꯝꯃꯤ꯫ ꯑꯗꯨꯗꯒꯤ ꯒꯦꯔꯥꯒꯤ ꯃꯄꯥꯅ ꯃꯆꯥꯅꯨꯄꯥꯒꯤ ꯃꯅꯥꯛꯇ ꯂꯥꯛꯄ ꯃꯇꯝ ꯑꯁꯤꯗ ꯒꯦꯔꯥ ꯑꯁꯤꯗꯤ ꯂꯩꯃꯥꯏꯗ ꯇꯥꯗꯨꯅ ꯂꯩꯔꯝꯃꯤ꯫ ꯑꯗꯨꯒꯤꯁꯨ ꯃꯊꯛꯇ ꯃꯍꯥꯛꯀꯤ ꯃꯄꯥꯗ ꯑꯁꯨꯝꯅ ꯍꯥꯏꯔꯝꯃꯤ, "ꯏꯄꯥ, ꯅꯪꯅ ꯑꯩꯒꯤ ꯊꯧꯅꯥꯕꯨ ꯌꯦꯡꯒꯦ ꯍꯥꯏꯕꯗꯨ ꯉꯁꯤꯗꯤ ꯑꯩꯅ ꯇꯥꯛꯂꯦ" ꯍꯥꯏꯔꯝꯃꯤ꯫ ꯑꯗꯨꯒꯤꯁꯨ ꯃꯊꯛꯇ ꯃꯍꯥꯛꯀꯤ ꯃꯄꯥꯅ ꯃꯉꯣꯟꯗ ꯑꯁꯨꯝꯅ ꯍꯥꯏꯔꯝꯃꯤ, "ꯍꯧꯖꯤꯛꯇꯤ ꯏꯆꯥꯅꯨꯄꯥꯒꯤ ꯊꯧꯅꯥ ꯂꯣꯏꯅ ꯈꯪꯂꯦ, ꯅꯪ ꯑꯩꯈꯣꯏꯒꯤ ꯅꯥꯛꯇ ꯂꯥꯛꯂꯤꯕꯁꯤ" ꯍꯥꯏꯔꯝꯃꯤ꯫ ꯍꯥꯏꯔꯤꯕ ꯇꯥꯟꯖꯥ ꯑꯁꯤꯗꯗꯤ ꯃꯍꯥꯛꯀꯤ ꯃꯃꯥ ꯑꯁꯤ ꯆꯦꯟꯁꯤꯜꯂꯛꯇꯨꯅ, "ꯏꯆꯥ, ꯅꯪꯅ ꯃꯐꯝ ꯑꯁꯤ ꯂꯥꯛꯂꯤꯕꯁꯤ ꯃꯪꯒ ꯆꯞ ꯃꯥꯟꯅꯩ" ꯍꯥꯏꯔꯝꯃꯤ꯫ ꯃꯇꯝ ꯑꯁꯤꯗ ꯑꯃꯨꯛ ꯒꯦꯔꯥꯅ ꯃꯍꯥꯛꯀꯤ ꯃꯄꯥꯗ ꯑꯁꯨꯝꯅ ꯍꯥꯏꯔꯝꯃꯤ, "ꯑꯜꯐꯥ ꯑꯁꯤꯕꯨ ꯑꯃꯨꯛꯇ ꯀꯟꯕꯤꯌꯨ" ꯍꯥꯏꯔꯝꯃꯤ꯫ ꯑꯁꯤꯒꯤ ꯃꯇꯨꯡꯗ ꯑꯜꯐꯥ, ꯒꯦꯔꯥ ꯃꯈꯣꯏ ꯑꯅꯤꯁꯤꯕꯨ ꯃꯈꯣꯏꯒꯤ ꯏꯃꯨꯡ ꯑꯗꯨꯗ ꯄꯨꯁꯤꯜꯂꯛꯇꯨꯅ ꯃꯩ ꯌꯥꯏꯍꯜꯂꯝꯃꯤ꯫ ꯑꯗꯨꯒꯤꯁꯨ ꯃꯊꯛꯇ ꯃꯥꯏꯕꯤ ꯑꯁꯤꯅ ꯂꯝꯍꯨꯏ ꯑꯁꯤꯒꯤ ꯃꯊꯛꯇ ꯅꯥꯟꯗꯨꯅ ꯂꯩꯔꯤꯉꯩ ꯃꯇꯝ ꯑꯁꯤꯗꯗꯤ ꯂꯝꯍꯨꯏ ꯃꯆꯥ ꯑꯍꯨꯝ ꯃꯔꯤꯕꯨ ꯄꯣꯛꯂꯝꯃꯤ꯫ ꯃꯁꯤꯅ ꯃꯔꯝ ꯑꯣꯏꯕꯅ ꯃꯥꯏꯕꯤ ꯑꯁꯤꯅ ꯂꯝꯍꯨꯏ ꯃꯆꯥ ꯑꯁꯤꯕꯨ ꯊꯥꯡꯒꯠꯇꯨꯅ ꯑꯁꯨꯝꯅ ꯍꯥꯏꯔꯝꯃꯤ, "ꯍꯥꯏꯔꯤꯕ ꯅꯨꯃꯤꯠ ꯑꯁꯤꯗꯒꯤ ꯅꯈꯣꯏꯁꯨ ꯑꯩꯈꯣꯏꯒꯤ ꯂꯩꯐꯝ ꯑꯁꯤꯗ ꯂꯩꯒꯗꯕꯅꯤ" ꯍꯥꯏꯔꯝꯃꯤ꯫ ꯁꯤꯟ ꯑꯁꯤ ꯆꯦꯟꯖ ꯇꯧꯔꯒ ꯑꯃꯨꯛ ꯊꯥ ꯈꯔꯒꯤ ꯃꯇꯨꯡꯒꯤ ꯁꯤꯟ ꯑꯃꯕꯨ ꯎꯍꯜꯂꯛꯏ꯫ ꯍꯥꯏꯔꯤꯕ ꯃꯇꯝ ꯑꯁꯤꯗ ꯒꯦꯔꯥꯒꯤ ꯇꯤꯝ ꯑꯁꯤꯅ ꯑꯃꯨꯛ ꯁꯥꯗꯥꯟꯕ ꯆꯠꯅꯕꯒꯤꯗꯃꯛ ꯑꯜꯐꯥ ꯑꯃꯗꯤ ꯑꯜꯐꯥꯒꯤ ꯃꯆꯥꯁꯤꯡ ꯑꯁꯤꯕꯨ ꯂꯣꯏꯅ ꯄꯨꯗꯨꯅ ꯂꯥꯛꯂꯝꯃꯤ꯫ ꯁꯤꯟ ꯑꯁꯤ ꯎꯠꯂꯒ ꯃꯨꯚꯤ ꯑꯁꯤꯒꯤ ꯑꯔꯣꯏꯕ ꯑꯣꯏꯔꯝꯃꯤ꯫ ꯃꯌꯥꯝꯅ ꯃꯨꯚꯤ ꯑꯁꯤꯕꯨ ꯅꯨꯡꯉꯥꯏꯕꯤꯔꯕꯗꯤ ꯆꯦꯅꯦꯜ ꯑꯁꯤꯕꯨ ꯁꯨꯡꯁꯣꯏ ꯁꯣꯏꯗꯅ ꯁꯕꯁꯀ꯭ꯔꯥꯏꯕ ꯇꯧꯕꯤꯔꯝꯃꯨ꯫